ITLFꯀꯤ ꯆꯪꯁꯤꯟꯈꯤꯕ ꯈꯣꯡꯖꯪꯁꯤꯗ ꯄꯨꯊꯣꯛꯏꯕ ꯑꯩꯈꯣꯏꯒꯤ ꯃꯈꯣꯏꯒꯤ ꯄ꯭ꯂꯦ ꯀꯥꯔꯗ, ꯄꯥꯏꯔꯤꯕ ꯄ꯭ꯂꯦ ꯀꯥꯔꯗꯁꯤꯡ ꯑꯃꯗꯤ ꯍꯥꯏꯔꯤꯕ ꯈꯣꯜꯂꯥꯎ, ꯂꯥꯎꯔꯤꯕ ꯈꯣꯜꯂꯥꯎꯁꯦ ꯃꯁꯤ ꯃꯔꯝ ꯆꯥꯕ꯭ꯔꯥ ꯍꯥꯏꯕꯁꯤꯅꯤ꯫ ꯀꯅꯥꯅ ꯁꯥꯟꯇꯤ ꯊꯨꯒꯥꯏꯔꯤꯕ? ꯃꯁꯥꯒꯤ ꯃꯌꯨꯝꯗ ꯍꯟꯖꯤꯟꯕꯗꯕꯨ ꯀꯔꯝꯕ ꯕꯐꯔ ꯖꯣꯟ ꯊꯨꯒꯥꯏ ꯍꯥꯏꯔꯤꯕ ꯋꯥꯐꯝ ꯑꯁꯤꯕꯨ ꯇꯥꯕ ꯌꯥꯕ ꯋꯥ ꯑꯣꯏꯔꯤꯕ꯭ꯔꯥ? ꯅꯠꯇ꯭ꯔꯒ ꯃꯁꯤꯗ ꯀꯌꯥ ꯊꯣꯛꯅ ꯌꯦꯡꯕ ꯌꯥꯏ? ꯀꯔꯝꯕ ꯒ꯭ꯔꯥꯎꯟꯗꯒꯤ, ꯀꯔꯝꯕ ꯋꯥꯈꯜꯂꯣꯟꯗꯒꯤ ꯍꯥꯏꯔꯤꯕ ꯋꯥꯐꯝ ꯑꯁꯤ ꯄꯨꯈꯠꯂꯒ ꯍꯥꯏꯔꯤꯕꯅꯣ? ꯑꯗꯨꯒ ꯀꯔꯤꯒꯤꯗꯃꯛꯇ ꯈꯣꯡꯖꯪ ꯆꯪꯁꯤꯜꯂꯤꯕꯅꯣ ꯍꯥꯏꯕꯁꯤ ꯑꯣꯖꯥ ꯀꯃꯥꯏꯅ ꯊꯝꯕꯤꯅꯤꯡꯉꯤ? ꯑꯍꯥꯟꯕꯃꯛꯇꯗ ꯏꯂꯤꯠ TV ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯅꯕ ꯎꯠꯆꯔꯤ꯫ ꯑꯗꯨꯅ ꯉꯁꯤꯒꯤ ꯍꯣꯁ ꯑꯣꯏꯕꯤꯔꯤꯕ ꯑꯩꯈꯣꯏ ꯁꯅꯥ ꯍꯦꯃꯥꯝ ꯑꯃꯗꯤ ꯑꯣꯜ ꯁ꯭ꯇꯥꯐ ꯈꯨꯗꯤꯡꯃꯛ ꯏꯀꯥꯏ ꯈꯨꯝꯅꯕ ꯎꯠꯆꯔꯤ꯫ ꯁꯅꯥ ꯍꯦꯃꯥꯝ, ꯆꯍꯤ 2ꯒ ꯇꯪꯈꯥꯏ ꯍꯦꯜꯂꯕ, ꯆꯍꯤ 3 4 ꯐꯥꯒꯗꯧꯔꯕ ꯑꯗꯨꯒꯨꯝꯕ ꯀꯨꯀꯤ ꯇꯦꯔꯣꯔꯤꯁꯁꯤꯡ, ꯑꯗꯒꯤ then ꯀꯨꯀꯤ ꯗ꯭ꯔꯒ ꯃꯥꯐꯤꯌꯥꯁꯤꯡꯒꯤ ꯂꯥꯟ, ꯉꯁꯤ ꯃꯩꯇꯩꯒꯤ ꯑꯣꯏꯕ ꯀꯝꯃꯨꯅꯤꯇꯤ ꯑꯃ ꯌꯥꯝ ꯆꯥꯎꯅ ꯆꯩꯊꯦꯡ ꯅꯪꯉꯒ ꯂꯩꯔꯤ ꯍꯥꯏꯕꯁꯤꯃꯗꯤ ꯑꯩꯈꯣꯏ ꯃꯤꯌꯥꯝꯅ ꯈꯪꯉꯤ꯫ ꯑꯗꯨꯕꯨ ꯉꯁꯥꯏꯒꯤ ꯑꯦꯔꯤꯌꯥꯁꯤꯗ ꯑꯩꯈꯣꯏꯅ ꯍꯪꯒꯠꯅ ꯑꯃꯨꯛ ꯌꯦꯡꯕ ꯃꯇꯝꯗ, ꯀꯨꯀꯤꯁꯤꯡꯒꯤ ꯃꯆꯤꯟ ꯊꯤꯕ, ꯑꯣꯏꯗ ꯄꯥꯗ ꯉꯥꯡꯕ, ꯃꯣꯏꯒꯤ ꯍꯦꯕꯤꯆꯨꯋꯦꯜ ꯂꯥꯏꯌꯔ ꯍꯥꯏꯇꯥꯔꯦ, ꯍꯦꯛ ꯄꯣꯛꯄꯗꯒꯤ ꯑꯗꯨꯝ ꯃꯆꯤꯟ ꯊꯤꯕꯒꯤ ꯍꯩꯅꯕꯤ ꯑꯃ ꯂꯥꯛꯑꯕ ꯑꯗꯨꯒꯨꯝꯕ ꯅꯤꯇꯤ ꯅꯤꯌꯣꯝꯗꯣ ꯁ꯭ꯇꯤꯜ ꯉꯁꯤ ꯐꯥꯎꯕꯗ ꯑꯗꯨꯝ ꯑꯩꯈꯣꯏ, ꯍꯥꯏꯗꯤ ꯍꯣꯡꯗꯅ ꯍꯥꯏꯇꯥꯔꯦ, ꯑꯗꯨꯝ ꯆꯠꯂꯤ ꯍꯥꯏꯕꯁꯤꯃꯗꯤ ꯑꯩꯈꯣꯏ ꯑꯗꯨꯝ ꯉꯔꯥꯡ ꯅꯍꯥꯟꯒꯤ ꯀꯩꯅꯣꯁꯤꯅ, ꯃꯣꯏ ꯉꯔꯥꯡ ꯈꯣꯡꯖꯪꯁꯤꯅ ꯃꯣꯏ ꯑꯗꯨꯝ ꯇꯥꯛꯆꯩ ꯍꯥꯏꯇꯥꯔꯦꯀꯣ꯫ ꯆꯍꯤ 2ꯒ ꯇꯪꯈꯥꯏ ꯍꯦꯜꯂꯕ, ꯆꯍꯤ 3 4 ꯐꯥꯒꯗꯧꯔꯕ ꯂꯥꯟꯁꯤ ꯀꯅꯥꯅ ꯍꯧꯔꯛꯈꯤꯕꯅꯣ? ꯀꯩꯗꯧꯕꯒꯤ ꯍꯧꯔꯛꯈꯤꯕꯅꯣ? ꯀꯃꯥꯏꯅ ꯍꯧꯔꯛꯈꯤꯕꯅꯣ? ꯀꯅꯥꯒꯤ ꯌꯨꯝ ꯃꯩ ꯊꯥꯈꯤꯕꯅꯣ? ꯀꯅꯥꯒꯤ ꯃꯄꯣꯠ ꯃꯆꯩ ꯊꯨꯒꯥꯏꯈꯤꯕꯅꯣ? ꯀꯅꯥꯅ ꯀꯃꯥꯏꯅ ꯇꯧꯔꯤꯕꯅꯣ? ꯍꯥꯏꯔꯤꯕ ꯃꯌꯥꯝꯁꯤꯡꯁꯤ ꯑꯩꯈꯣꯏ, ꯀꯔꯤ ꯍꯥꯏꯅꯤ, ꯂꯤꯁꯥꯡ ꯁꯤꯠꯅ ꯑꯗꯨꯝ ꯈꯪꯉ ꯂꯥꯛꯑꯦ ꯀꯣ꯫ Then ꯃꯩꯇꯩꯁꯤꯡꯗ, ꯄꯥꯔꯇꯤꯀꯨꯂꯔ ꯃꯩꯇꯩꯁꯤꯡꯗ ꯗ꯭ꯔꯣꯟ ꯕꯣꯝ ꯀꯣ, ꯑꯩꯈꯣꯏ ꯗ꯭ꯔꯣꯟ ꯕꯣꯝ ꯅꯣꯡ ꯆꯨꯕꯒꯨꯝꯅ ꯆꯨꯒꯦꯅ ꯉꯁꯤ NIAꯅ ꯀꯦꯁ ꯄꯥꯏꯗꯅ ꯂꯩꯕ ꯔꯦꯀꯣꯔꯠ ꯑꯩꯈꯣꯏ ꯑꯗꯨꯝ ꯈꯪꯉꯤ꯫ Then ꯃꯩꯇꯩꯒꯤ ꯄꯩꯁꯥ ꯏꯆꯤꯟ ꯏꯅꯥꯎ ꯃꯌꯥꯝ ꯉꯁꯤ ꯐꯣꯡꯅ ꯃꯥꯡꯕ, ꯊꯤꯕ ꯐꯪꯗ꯭ꯔꯤꯕ ꯃꯌꯥꯝ ꯑꯃ ꯊꯣꯛꯄ ꯑꯗꯨꯝ ꯈꯪꯉꯤ꯫ ꯑꯗꯨꯒ ꯂꯩꯉꯥꯛ ꯑꯃ ꯂꯩꯔꯤꯉꯩꯗ ꯇꯧꯔꯝꯕ ꯅꯤꯇꯤ ꯅꯤꯌꯣꯝ ꯈꯨꯗꯤꯡꯃꯛꯇꯣ PR ꯂꯩꯔ ꯃꯅꯨꯡꯗꯁꯨ ꯅꯣꯡꯃꯩ ꯐꯣꯡꯅ ꯀꯥꯞꯄꯛꯄ ꯀꯣ, ꯁꯤ ꯈꯨꯗꯝ ꯑꯣꯏꯅ ꯍꯪꯒꯠꯅ ꯄꯟꯖꯔꯀꯥꯟꯗ ꯍꯥꯏꯇꯥꯔꯦꯀꯣ, ꯍꯪꯒꯠꯅ ꯑꯃꯨꯛ ꯄꯟꯖꯔꯀꯥꯟꯗ ꯑꯩꯈꯣꯏ ꯉꯁꯥꯏꯒꯤ PR ꯃꯅꯨꯡꯗ ꯌꯥꯝ ꯅꯨꯡꯉꯥꯏꯇꯕ ꯊꯧꯗꯣꯛꯁꯤ, PR ꯃꯅꯨꯡꯗ ꯌꯥꯝ ꯅꯨꯡꯉꯥꯏꯇꯕ ꯊꯧꯗꯣꯛ ꯈꯔ ꯊꯣꯛꯈꯤꯕꯒꯤ ꯃꯅꯨꯡꯁꯤꯗ ꯑꯩꯈꯣꯏ ꯅꯣꯡꯃꯩ ꯀꯥꯞꯄꯛꯈꯤꯕꯒꯤ ꯄꯔꯤꯡꯁꯤꯠ ꯍꯥꯏꯇꯥꯔꯦꯀꯣ, ꯄꯔꯤꯡꯁꯤꯠ ꯅꯣꯡꯃꯩ ꯀꯥꯞꯄꯛꯈꯤꯕꯒꯤ ꯇꯥꯡꯀꯛꯁꯤ ꯀꯣꯡꯕ ꯃꯔꯨ ꯍꯟꯕꯗ ꯀꯥꯞꯄꯛꯈꯤꯕ, ꯑꯗꯒꯤ ꯃꯨꯀꯦꯁ ꯃꯥꯡꯈꯤꯕ, ꯑꯗꯒꯤ ꯐꯨꯕꯥꯂꯥꯗ ꯑꯩꯈꯣꯏ ꯂꯧ ꯎꯔ ꯂꯩꯖꯕ ꯅꯤꯡꯊꯧꯖꯝ ꯕꯤꯔꯦꯟ ꯀꯧꯕ ꯅꯤꯄꯥ ꯑꯃ, ꯑꯩꯈꯣꯏ ꯑꯍꯟ ꯑꯃ, ꯑꯩꯈꯣꯏ ꯂꯧꯕꯨꯛꯇ ꯂꯧ ꯎꯔ ꯂꯩꯖꯕꯗ ꯃꯈꯨꯠꯇ ꯅꯣꯡꯃꯩꯅ ꯀꯥꯞꯄꯒ ꯀꯥꯞꯄꯤꯔꯝꯕ, ꯑꯗꯒꯤ ꯑꯇꯣꯞ ꯑꯇꯣꯞꯄ ꯃꯌꯥꯝ ꯊꯣꯛꯈ꯭ꯔꯦ, ꯑꯦꯛꯁꯤꯗꯦꯟ ꯃꯌꯥꯝ ꯑꯃ ꯀꯣ꯫ ꯑꯗꯨ ꯉꯔꯥꯡ ꯅꯍꯥꯟꯗ ꯇꯨꯔꯕꯨꯡꯗ ꯑꯩꯈꯣꯏꯒꯤ IDPꯁꯤꯡ ꯃꯌꯥꯝꯁꯤ ꯒꯣꯔꯃꯦꯟꯒꯤ ꯉꯁꯥꯏꯒꯤ ꯗꯥꯏꯔꯦꯛꯇꯤꯞ ꯍꯥꯏꯇꯥꯔꯦꯀꯣ, ꯑꯩꯈꯣꯏꯒꯤ ꯒꯣꯔꯃꯦꯟꯒꯤ ꯑꯣꯏꯕ ꯉꯁꯥꯏꯒꯤ ꯋꯥꯈꯜꯂꯣꯟ, ꯉꯁꯥꯏꯒꯤ ꯄꯤꯁ ꯂꯥꯛꯑꯦ ꯍꯥꯏꯕꯗꯨ ꯑꯩꯈꯣꯏ ꯆꯞ ꯆꯥꯕ ꯈꯨꯗꯝ ꯎꯠꯄ ꯌꯥꯅꯕꯒꯤꯗꯃꯛꯇ ꯒꯣꯔꯃꯦꯟꯒꯤ ꯌꯥꯝ ꯐꯖꯕ ꯗꯥꯏꯔꯦꯛꯇꯤꯞ ꯑꯃꯒꯤ ꯃꯇꯨꯡ ꯏꯟꯅ ꯑꯩꯈꯣꯏ IDPꯁꯤꯡꯁꯤ ꯃꯌꯨꯝꯗ ꯍꯟꯖꯕꯅꯤ꯫ ꯃꯌꯨꯝꯗ ꯍꯟꯖꯤꯜꯂ ꯃꯇꯨꯡꯗ ꯑꯇꯠ ꯑꯈꯝ ꯂꯩꯇꯅ ꯀꯥꯞꯄꯛꯈꯤꯕ ꯅꯣꯡꯃꯩ ꯃꯌꯥꯝꯁꯤꯡꯗꯨ ꯑꯩꯈꯣꯏ ꯑꯗꯨꯝ ꯈꯪꯉꯤ, ꯀꯅꯥꯅ ꯀꯥꯞꯄꯛꯄꯅꯣ ꯀꯣ, ꯀꯗꯥꯏꯗꯒꯤ ꯀꯥꯞꯄꯛꯄꯅꯣ꯫ ꯅꯣꯡꯉꯥꯜꯂꯒ ꯉꯁꯥꯏꯒꯤ ꯑꯥꯔꯃꯤ ꯃꯌꯥꯝ, ꯀꯩꯅꯣꯒꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯂꯧꯕꯨꯛꯇ ꯈꯤꯜꯂꯒ ꯅꯣꯡꯃꯩ ꯀꯥꯞꯄꯝꯕꯒꯤ ꯑꯩꯈꯣꯏꯒꯤ ꯉꯁꯥꯏꯒꯤ ꯑꯩꯈꯣꯏꯒꯤ ꯀꯩ ꯍꯥꯏꯇꯥꯔꯦ, ꯑꯩꯈꯣꯏꯒꯤ ꯕꯣꯝ ꯀꯥꯞꯅꯕ ꯑꯩꯈꯣꯏꯒꯤ ꯄꯣꯄꯤ ꯕꯣꯝ, ꯄꯥꯏꯞꯅ ꯁꯥꯕ ꯕꯣꯝ ꯐꯥꯈꯤꯕ, IED ꯂꯩꯔꯝꯃꯦꯅ ꯐꯥꯈꯤꯕ, ꯃꯁꯤ ꯒꯣꯔꯃꯦꯟꯒꯤ ꯂꯩꯔꯤꯕ ꯏꯟꯇꯦꯂꯤꯖꯦꯟꯁꯅ ꯂꯣꯏꯅ ꯈꯪꯉꯤ, ꯂꯣꯏꯅ ꯎꯏ꯫ Then ꯑꯗꯨ ꯍꯦꯟꯗꯣꯛꯇꯅ ꯉꯁꯥꯏꯒꯤ ꯑꯩꯈꯣꯏ ꯀꯩꯅꯣ, ꯀꯔꯝꯕ ꯑꯁꯥꯝ ꯔꯥꯏꯐꯜ, ꯀꯔꯝꯕ ꯑꯥꯔꯃꯤ ꯒ꯭ꯔꯨꯞ ꯑꯃꯅꯅꯣ ꯅꯣꯡꯉꯥꯜꯂꯒ ꯃꯩꯇꯩꯒꯤ ꯂꯩꯔꯤꯕ ꯉꯁꯥꯏꯒꯤ ꯑꯗꯨꯒꯨꯝꯕ ꯁ꯭ꯇꯦꯛ ꯍꯣꯜꯗꯔ ꯃꯌꯥꯝ ꯑꯃꯗ, ꯑꯗꯒꯤ IDPs ꯃꯌꯥꯝ ꯑꯃꯗ ꯑꯦꯁꯨꯔꯦꯟꯁ ꯄꯤꯕ, ꯑꯩꯈꯣꯏ ꯈꯨꯗꯝ ꯑꯣꯏꯅ ꯃꯈꯥ ꯇꯥꯅ ꯅꯣꯡꯃꯩ ꯀꯥꯞꯍꯜꯂꯔꯣꯏ, ꯑꯩꯈꯣꯏ ꯁꯦꯟꯅꯒꯅꯤ, IDPꯁꯤꯡ ꯃꯌꯨꯝꯗ ꯍꯟꯖꯤꯟꯅꯕ ꯑꯩꯈꯣꯏ ꯊꯧꯔꯥꯡ ꯂꯧꯈꯠꯀꯅꯤ ꯀꯥꯏꯅ ꯍꯥꯏꯕ ꯀꯣ, ꯑꯗꯨꯒꯨꯝꯕ ꯑꯥꯔꯃꯤꯁꯤꯡꯅ ꯄꯤꯕ ꯔꯤꯄꯣꯔꯠ ꯑꯗꯨꯝ ꯎꯕꯤꯔꯝꯃꯅꯤ ꯍꯥꯏꯇꯥꯔꯦꯀꯣ꯫ ꯁꯣꯝ ꯅꯥꯀꯟꯗꯅ ꯑꯃꯨꯛ ꯀꯩꯗꯧꯔꯦ? ꯃꯣꯏꯅ ꯍꯧꯖꯤꯛ ꯍꯥꯏꯔꯤꯁꯤꯅ ꯕꯐꯔ ꯖꯣꯟ ꯊꯨꯒꯥꯏꯔꯦ ꯍꯥꯏꯗꯨꯅ ITLFꯅ ꯈꯣꯡꯖꯪ ꯆꯪꯁꯤꯜꯂꯦ ꯍꯥꯏꯕꯅꯦꯕꯀꯣ꯫ ITLFꯁꯦ ꯀꯅꯥꯅꯣ ꯍꯥꯏꯕ ꯀꯣꯏꯁꯟ ꯑꯩꯈꯣꯏ ꯉꯁꯥꯏ ꯍꯪꯅꯤꯡꯕ ꯂꯩ꯫ ITLF ꯊꯣꯛꯂꯛꯑꯦ ꯍꯥꯏꯗ ꯑꯃꯨꯛ ꯆꯨꯔꯆꯥꯟꯄꯨꯔꯒꯤ ꯑꯦꯔꯤꯌꯥꯁꯦ ITLFꯅ ꯀꯣꯜꯂꯦ ꯀꯣ, ITLFꯅ ꯗꯣꯃꯤꯅꯦꯠ ꯇꯧꯏ꯫ ꯑꯗꯨꯅ ꯉꯁꯥꯏ ITLFꯁꯤꯒꯤ ꯃꯣꯏꯒꯤ ꯄꯕ꯭ꯂꯤꯁꯤꯇꯤ ꯁꯦꯀ꯭ꯔꯦꯇꯔꯤꯅꯤ ꯍꯥꯏꯔꯤꯕ ꯑꯩꯈꯣꯏꯒꯤ ꯒꯤꯟꯖꯥ, ꯑꯩꯈꯣꯏ ꯕꯨꯜꯖꯣꯡ ꯍꯥꯏꯇꯥꯔꯦꯀꯣ, ꯒꯤꯟꯖꯥ ꯕꯨꯜꯖꯣꯡꯁꯤ ꯌꯥꯝ ꯁꯥꯊꯤꯕ, ꯌꯥꯝꯅ ꯇꯧꯕ ꯉꯝꯕ, ꯒꯣꯔꯃꯦꯟꯒꯤ ꯊꯕꯛꯁꯨ ꯂꯩꯕ, ꯑꯗꯨꯒ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁ ꯊꯕꯛꯁꯨ ꯂꯩꯕ, ꯑꯗꯨꯒꯨꯝꯕ ꯌꯥꯝꯅ ꯑꯩꯈꯣꯏꯒꯤ, ꯀꯩ ꯍꯥꯏꯅꯤ, ꯊꯧꯅꯥ ꯂꯩꯕ ꯑꯗꯨꯒꯨꯝꯕ ꯉꯁꯥꯏꯒꯤ ꯄꯕ꯭ꯂꯤꯁꯤꯇꯤ ꯁꯦꯀ꯭ꯔꯦꯇꯔꯤ ꯑꯃꯅꯤ꯫ ꯃꯥꯁꯤ ꯏꯟꯇꯔꯅꯦꯁꯅꯦꯜꯒꯤ ꯃꯣꯏꯒꯤ ITLF ꯈꯛꯇꯒꯤ ꯑꯣꯏꯅ ꯄꯕ꯭ꯂꯤꯁꯤꯇꯤ ꯁꯦꯀ꯭ꯔꯦꯇꯔꯤ ꯄꯥꯏꯕꯁꯤ ꯂꯦꯝꯕ ꯋꯥꯠꯂꯦ ꯀꯣ꯫ ꯑꯩꯈꯣꯏꯅ ꯍꯥꯏꯖꯅꯤꯡꯉꯤꯁꯦ ꯃꯥ ꯂꯦꯝꯕ ꯋꯥꯠꯂꯤ꯫ ꯄꯥꯏꯕꯤꯒꯦ ꯍꯥꯏꯔꯒꯅ ꯑꯩꯈꯣꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯂꯩꯔꯤꯕ ꯑꯗꯨꯒꯨꯝꯕ ꯏꯟꯗꯤꯌꯥ ꯒꯣꯔꯃꯦꯟ ꯈꯛꯇꯁꯨ ꯃꯣꯏꯁꯤ ꯂꯩꯕꯒꯤ ꯃꯃꯤ ꯑꯃ ꯇꯥꯕꯅꯤꯅ, ꯃꯣꯏꯁꯤ ꯌꯥꯔꯒꯅ UNꯒꯨꯝꯕ ꯀꯣ, ꯑꯩꯈꯣꯏꯒꯤ ꯑꯆꯧ ꯑꯆꯧꯕ ꯑꯩꯈꯣꯏꯒꯤ ꯔꯁꯤꯌꯥꯒꯨꯝꯕ, UNꯒꯨꯝꯕ, ꯑꯩꯈꯣꯏ ꯑꯃꯦꯔꯤꯀꯥꯒꯨꯝꯕꯒꯤ ꯇꯉꯥꯏ ꯐꯗꯕ ꯑꯩꯈꯣꯏ ꯁꯦꯀ꯭ꯔꯦꯇꯔꯤꯒ ꯄꯥꯏꯕꯤꯔꯗꯤ ꯌꯥꯝ ꯂꯦꯝꯒꯗꯧꯕꯅꯤ ꯃꯣꯏꯁꯦꯀꯣ, ꯒꯤꯟꯖꯥ ꯕꯨꯟꯖꯣꯡ ꯍꯥꯏꯁꯦꯀꯣ꯫ ꯑꯗꯨ ꯉꯥꯡꯉꯛꯑꯗꯤꯀꯣ, ꯑꯗꯨ ꯉꯥꯡꯉꯛꯑꯗꯤ ꯌꯥꯝ ꯄꯛꯆꯗꯧꯕ ꯍꯥꯏꯇꯥꯔꯦꯀꯣ꯫ ꯑꯗꯨꯅ ꯍꯧꯖꯤꯛ ꯃꯣꯏꯅ ꯉꯥꯡꯅꯤꯡ ꯉꯥꯡꯅꯤꯡꯕ ꯉꯥꯡꯕ, ꯍꯥꯏꯅꯤꯡ ꯍꯥꯏꯅꯤꯡꯕ ꯍꯥꯏꯕ ꯀꯣ꯫ ꯉꯔꯥꯡ ꯅꯍꯥꯟꯗ ꯁꯤꯒꯤ ꯒꯤꯟꯖꯥ ꯕꯨꯟꯖꯣꯡꯁꯤ ꯃꯥꯅ ꯉꯁꯥꯏꯒꯤ ꯅꯣꯡꯃꯩ ꯀꯥꯞꯈꯤꯕꯗꯨ ꯇꯁꯦꯡꯅ ꯕꯐꯔ ꯖꯣꯟ ꯂꯥꯟꯁꯤꯜꯂꯛꯄꯒꯤ ꯀꯣ, ꯕꯐꯔ ꯖꯣꯟ ꯂꯥꯟꯁꯤꯜꯂꯛꯄꯒꯤ ꯃꯗꯨꯒꯤ ꯋꯥꯔꯅꯤꯡ ꯑꯃꯅꯤ ꯀꯥꯏꯅ ꯍꯥꯏꯈꯤꯕꯗꯨ ꯃꯁꯥꯅ ꯀꯥꯎꯕ ꯃꯥꯜꯂꯤꯀꯣ꯫ ꯑꯗꯨꯅ ꯑꯗꯨꯒ ꯑꯃꯨꯛ ꯑꯣꯟꯁꯤꯜꯂꯒ ꯑꯃꯨꯛ ꯑꯄꯪꯕ ꯄ꯭ꯔꯖꯥ ꯃꯌꯥꯝꯗꯨ ꯄꯨꯊꯣꯛꯑꯀꯥꯟꯗ ꯃꯥꯅ ꯀꯩꯗꯧꯔꯒꯦꯕꯨ, ꯑꯄ꯭ꯔꯪ ꯄ꯭ꯔꯖꯥ ꯃꯌꯥꯝ ꯄꯨꯊꯣꯛꯑꯀꯥꯟꯗ ꯃꯥꯅ ꯑꯃꯨꯛ ꯍꯥꯏꯔꯤꯁꯤ ꯉꯁꯥꯏꯒꯤ ꯃꯩꯇꯩꯁꯤꯡꯗ ꯑꯣꯟꯁꯤꯜꯂꯒ ꯍꯥꯏꯇꯥꯔꯦꯀꯣ, ꯃꯩꯇꯩꯁꯤꯡꯗ ꯑꯣꯟꯁꯤꯜꯂꯀꯥꯟꯗ ꯑꯃꯨꯛ ꯀꯩꯗꯧꯔꯦ? ꯑꯩꯈꯣꯏꯒꯤ IDPꯁꯤꯡꯅ IED ꯄꯨꯁꯤꯜꯂꯒ ꯆꯪꯁꯤꯜꯂꯛꯀꯅꯨ ꯀꯥꯏꯅ, ꯑꯗꯒꯤ ꯕꯐꯔ ꯖꯣꯟ ꯂꯥꯟꯁꯤꯜꯂꯛꯀꯅꯨ ꯀꯥꯏꯅ ꯑꯃꯨꯛ ꯃꯁꯤꯗ ꯑꯄꯪ ꯄ꯭ꯔꯖꯥ ꯃꯌꯥꯝꯁꯤ ꯄꯨꯊꯣꯛꯑꯒ ꯃꯁꯤꯗ ꯈꯨꯠꯂꯥꯏ ꯑꯣꯏꯅ ꯁꯤꯖꯤꯟꯅꯕꯤꯔꯤꯅꯦꯕꯀꯣ꯫ ꯑꯗꯨꯅ ꯃꯁꯥꯁꯦ ꯉꯥꯎꯔꯦ꯫ ꯑꯩꯈꯣꯏꯒꯤ ꯀꯔꯤꯕ, ꯑꯩꯈꯣꯏꯒꯤ ꯒꯤꯜꯖꯥ ꯕꯨꯟꯖꯣꯡ ꯍꯥꯏꯕ ꯅꯤꯄꯥꯁꯦ ꯉꯥꯎꯔꯦ꯫ ꯃꯥꯁꯦ ꯀꯩꯅꯣ, ꯁꯅꯥꯍꯦꯃꯥꯝ, ꯃꯥꯁꯦ ꯉꯥꯎꯔꯦ꯫ ꯑꯗꯨꯅ ꯆꯨꯔꯆꯥꯟꯄꯨꯔꯒꯨꯝꯕꯗ, ꯑꯗꯩ ꯀꯥꯡꯄꯣꯛꯄꯤꯒꯨꯝꯕꯗ ꯑꯩꯈꯣꯏꯒꯤ ꯁꯥꯏꯀꯦꯇ꯭ꯔꯤꯛꯀꯤ ꯗꯣꯛꯇꯔꯒꯨꯝꯕꯁꯤ ꯐꯖꯅ ꯂꯩꯇ꯭ꯔꯒꯅ ꯂꯥꯛꯄꯤꯌꯨ꯫ ꯑꯩꯈꯣꯏ ꯁ꯭ꯋꯥꯏꯁꯤꯗ ꯑꯗꯨꯝ ꯍꯥꯔꯠ ꯁꯤꯇꯤ ꯏꯝꯐꯥꯜ ꯃꯌꯣꯟꯗ, ꯃꯅꯤꯄꯨꯔꯒꯤ ꯑꯗꯨꯒꯨꯝꯕ ꯇꯥꯡꯂꯕ ꯏꯝꯐꯥꯜ ꯃꯌꯣꯟꯗ, ꯃꯅꯤꯄꯨꯔꯒꯤ ꯑꯃꯠꯇ ꯉꯥꯏꯔꯕ ꯀꯦꯄꯤꯇꯦꯜ ꯏꯝꯐꯥꯜ ꯃꯌꯣꯟꯗ ꯑꯩꯈꯣꯏꯒꯤ ꯁꯥꯏꯀꯦꯇ꯭ꯔꯤꯛꯀꯤ ꯗꯣꯛꯇꯔ ꯑꯐꯥꯎ ꯑꯐꯥꯎꯕ ꯃꯌꯥꯝ ꯂꯩ꯫ ꯑꯃꯨꯛꯇꯪ ꯌꯦꯡꯊꯣꯛꯄꯤꯌꯨꯀꯣ, ꯑꯃꯨꯛꯇꯪ ꯌꯦꯡꯕ ꯂꯥꯛꯄꯤꯌꯨ꯫ ꯑꯗꯨꯝ ꯑꯗꯨꯒꯤ ꯑꯆꯪꯕ ꯄꯩꯁꯥꯗꯣ, ꯗꯣꯛꯇꯔ ꯌꯦꯡꯕꯒꯤ ꯄꯩꯁꯥ, ꯂꯥꯛꯄ ꯄꯩꯁꯥꯗꯣ ꯑꯩꯈꯣꯏ ꯑꯗꯨꯝ ꯂꯩꯕ ꯂꯩꯇꯕ ꯑꯩ ꯑꯗꯨꯝ ꯄꯨꯊꯣꯛꯆꯒꯦꯀꯣ, ꯑꯩ ꯑꯗꯨꯝ ꯄꯨꯊꯣꯛꯆꯒꯦ꯫ ꯑꯃꯨꯛꯇꯪ ꯂꯥꯛꯑꯀꯥꯟꯗ ꯃꯀꯣꯛꯁꯤ ꯕꯦꯔꯥ ꯂꯩꯕꯁꯦ ꯑꯃꯨꯛꯇꯪ ꯌꯦꯡꯊꯣꯛꯄ ꯐꯩ ꯀꯣ꯫ ꯒꯤꯜꯖꯥ ꯕꯨꯜꯖꯣꯡꯒꯨꯝꯕ ꯃꯁꯤꯡ ꯌꯥꯝꯅ ꯂꯩꯕ ꯃꯈꯩ ꯃꯅꯤꯄꯨꯔ ꯁꯥꯟꯇꯤ ꯑꯣꯏꯔꯣꯏ, ꯃꯅꯤꯄꯨꯔ ꯁꯥꯟꯇꯤ ꯄꯨꯔꯛꯄ ꯉꯝꯃꯣꯏ꯫ ꯑꯗꯨꯅ ꯉꯁꯥꯏ ꯑꯦꯔꯤꯌꯥꯗꯨ ꯈꯔ ꯍꯥꯏꯖꯅꯤꯡꯉꯤꯁꯤ, ꯃꯩꯇꯩꯁꯤꯡꯅ ꯁꯤꯕ ꯑꯃꯗꯤ ꯆꯪꯕ ꯑꯅꯤꯒꯤ ꯂꯪꯗꯥꯏꯗ ꯃꯁꯥ ꯃꯁꯥꯒꯤ ꯃꯌꯨꯝꯗ ꯍꯟꯖꯤꯟꯖꯔꯒꯦꯅ ꯌꯥꯝꯅ ꯌꯥꯝꯅ ꯄꯤꯁ ꯑꯣꯏꯅ ꯆꯪꯉꯕ, ꯑꯗꯨꯒꯨꯝꯕ ꯆꯪꯖꯔ ꯂꯩꯔꯕꯁꯤ ꯐꯥꯎꯕꯗ ꯉꯁꯥꯏꯒꯤ ꯉꯁꯥꯏ ꯑꯦꯔꯤꯌꯥꯁꯤꯗ ꯃꯣꯏꯅ ꯍꯥꯏꯁꯤ ꯕꯐꯔ ꯖꯣꯟ ꯊꯨꯒꯥꯏꯒꯅꯨ ꯍꯥꯏ꯫ ꯕꯐꯔ ꯖꯣꯟꯁꯤ ꯀꯅꯥꯅ ꯁꯦꯝꯕꯅꯣ? ꯁꯅꯥꯍꯦꯃꯥꯝ, ꯑꯩꯈꯣꯏ ꯍꯪꯅꯤꯡꯕ ꯂꯩ ꯃꯣꯏꯗꯀꯣ꯫ ꯕꯐꯔ ꯖꯣꯟꯁꯤ ꯀꯅꯥꯅ ꯁꯦꯝꯕꯅꯣ? ꯅꯣꯏꯅ ꯁꯦꯝꯕ꯭ꯔꯥ? ꯅꯠꯇ꯭ꯔꯒ ꯅꯪ ꯀꯅꯥꯅ ꯁꯦꯝꯕꯅꯣ? ꯂꯩꯉꯥꯛꯅ ꯁꯦꯝꯕ, ꯑꯗꯨꯝ ꯂꯩꯉꯥꯛꯅ ꯁꯦꯝꯕꯅꯦ ꯍꯥꯏꯔꯒ ꯂꯩꯉꯥꯛꯅ ꯁꯦꯝꯕꯅꯦ ꯁꯦꯡꯅ ꯍꯥꯏꯕꯤꯔꯣ꯫ ꯅꯣꯏꯅ ꯁꯦꯝꯕꯅꯦ ꯍꯥꯏꯔꯒ ꯅꯣꯏꯅ ꯁꯦꯝꯕꯅꯦ ꯑꯗꯨꯝ ꯍꯥꯏꯕꯤꯔꯣ ꯀꯣ꯫ ꯉꯁꯥꯏ ꯑꯦꯔꯤꯌꯥꯁꯤꯗ ꯃꯔꯤꯛ ꯃꯔꯥꯡꯕ ꯃꯥꯟꯕ ꯃꯑꯣꯡ ꯑꯃꯗ ꯕꯐꯔ ꯖꯣꯟ ꯊꯨꯒꯥꯏꯔꯒ ꯆꯪꯂꯛꯀꯅꯨ, ꯕꯐꯔ ꯖꯣꯟ ꯊꯨꯒꯥꯏꯒꯅꯨ ꯀꯥꯏꯅꯒ ꯊ꯭ꯔꯦꯠ ꯇꯧꯕꯁꯤ, ꯕꯐꯔ ꯖꯣꯟꯁꯤ ꯀꯅꯥꯅ ꯁꯦꯝꯕꯅꯣ? ꯑꯁꯤ ꯑꯩꯈꯣꯏ ꯒꯣꯔꯃꯦꯟꯗꯁꯨ ꯍꯪꯅꯤꯡꯕ ꯂꯩ, ꯑꯩꯈꯣꯏꯅꯀꯣ, ꯒꯣꯔꯃꯦꯟꯗꯁꯨ ꯍꯪꯅꯤꯡꯕ ꯂꯩ꯫ ꯀꯨꯀꯤꯁꯤꯡꯅ ꯕꯐꯔ ꯖꯣꯟ, ꯕꯐꯔ ꯖꯣꯟ ꯍꯥꯏꯔꯤꯁꯤ ꯀꯅꯥꯅ ꯁꯦꯝꯕꯅꯣ? ꯇꯁꯦꯡꯅ ꯕꯐꯔ ꯖꯣꯟ ꯁꯦꯝꯃꯒꯅ ꯁꯦꯝꯃꯦ ꯍꯥꯏꯕꯒꯤ ꯑꯗꯨꯒꯨꯝꯕ ꯆꯞ ꯆꯥꯕ ꯑꯣꯔꯗꯔ ꯑꯃ ꯃꯤꯌꯥꯝꯗ ꯈꯪꯍꯟꯕꯤꯔꯣ ꯀꯣ꯫ ꯑꯃꯗꯤ ꯈꯪꯍꯟꯕꯤꯌꯨ, ꯀꯟꯇ꯭ꯔꯣꯚꯔꯁꯤ ꯂꯩꯍꯟꯒꯅꯨ, ꯀꯟꯐ꯭ꯌꯨꯖꯤꯡ ꯂꯩꯍꯟꯒꯅꯨ ꯑꯩꯈꯣꯏꯗꯀꯣ꯫ ꯑꯗꯨꯅ ꯒꯣꯔꯃꯦꯟꯅ ꯑꯃ ꯍꯥꯏꯒꯅꯤ ꯀꯣ, ꯑꯗꯨꯒꯨꯝꯕ, ꯑꯗꯒꯤ ꯃꯀꯣꯛ ꯈꯔ ꯆꯥꯕ ꯑꯩꯈꯣꯏ ꯒꯤꯜꯖꯥ ꯕꯨꯜꯖꯨꯡꯒꯨꯝꯕꯅ ꯀꯩꯅꯣ ꯋꯥ ꯑꯃ ꯍꯥꯏꯔꯛꯀꯅꯤ꯫ ꯁꯤꯒꯨꯝꯕ ꯃꯣꯏ ꯃꯁꯦꯟꯒꯤ ꯑꯣꯏꯕ ꯀꯟꯐ꯭ꯌꯨꯖꯤꯡꯁꯤꯅ, ꯃꯣꯏ ꯃꯁꯦꯟꯒꯤ ꯑꯣꯏꯕ ꯃꯦꯟꯃꯥꯟ ꯇꯥꯅꯗꯕꯁꯤꯅ ꯉꯁꯥꯏꯒꯤ ꯁꯥꯟꯇꯤ ꯊꯨꯒꯥꯏꯔꯤꯁꯤ ꯀꯅꯥꯅꯣ ꯍꯥꯏꯕꯁꯤ ꯉꯁꯥꯏ ꯑꯦꯔꯤꯌꯥꯁꯤꯗ ꯁꯥꯟꯇꯤ ꯄꯥꯝꯕ, ꯄꯤꯁ ꯄꯥꯝꯕ ꯃꯩꯇꯩꯗ, ꯄꯤꯁ ꯄꯥꯝꯕ ꯃꯩꯇꯩꯁꯤꯡꯗ, ꯑꯗ ꯉꯁꯥꯏꯒꯤ ꯄꯤꯁ ꯄꯥꯝꯗꯕ ꯀꯨꯀꯤ, ꯃꯀꯣꯛ ꯆꯥꯛꯄ ꯑꯩꯈꯣꯏꯒꯤ ꯒꯤꯜꯖꯥ ꯕꯨꯟꯖꯣꯡꯒꯨꯝꯕ, then ꯑꯃꯅ ꯒꯣꯔꯃꯦꯟꯒꯤ ꯂꯩꯔꯤꯕ ꯑꯗꯨꯒꯨꯝꯕ ꯉꯥꯛ ꯁꯦꯟꯅ ꯂꯩꯔꯤꯕ ꯑꯗꯨꯒꯨꯝꯕ ꯍꯥꯏ ꯁꯦꯀ꯭ꯌꯨꯔꯤꯇꯤꯒꯤ ꯂꯩꯕꯒꯤ ꯑꯗꯨꯒꯨꯝꯕ ꯌꯥꯝꯅ ꯏꯟꯇꯦꯂꯦꯛ ꯑꯣꯏꯔꯕ ꯑꯗꯨꯒꯨꯝꯕ ꯑꯣꯐꯤꯁꯥꯔꯁꯤꯡꯗꯨꯒꯤ ꯃꯔꯛꯇ ꯀꯟꯐ꯭ꯌꯨꯖꯤꯡ ꯑꯩꯈꯣꯏꯗ ꯂꯩꯍꯟꯕꯤꯒꯅꯣꯕ꯫ ꯃꯣꯏ ꯑꯅꯤꯒꯤ ꯃꯔꯛꯇ ꯑꯩꯈꯣꯏꯗ ꯀꯟꯐ꯭ꯌꯨꯖꯤꯡ ꯂꯩꯍꯟꯕꯤꯒꯅꯣꯕ꯫ ꯇꯁꯦꯡꯅ ꯒꯣꯔꯃꯦꯟꯁꯨ ꯉꯁꯥꯏ ꯑꯦꯔꯤꯌꯥꯁꯤꯗ ꯕꯐꯔ ꯖꯣꯟ ꯁꯦꯝꯕ ꯂꯩꯇꯦ, ꯅꯥꯀꯟ ꯑꯅꯤꯃꯛꯀꯤ ꯃꯔꯛꯇ ꯑꯩꯈꯣꯏꯅ ꯁꯥꯐꯅꯕꯒꯤꯗꯃꯛꯇ ꯑꯩꯈꯣꯏ ꯍꯥꯏꯐꯦꯠ ꯉꯥꯛ ꯁꯦꯟꯖꯕꯅꯤ, ꯕꯐꯔ ꯖꯣꯟ ꯁꯦꯝꯕ ꯂꯩꯇꯦ ꯍꯥꯏꯔꯒꯅ ꯌꯥꯝ ꯀ꯭ꯂꯤꯌꯥꯔ ꯑꯣꯏꯅ ꯍꯥꯏꯔꯣ꯫ ꯑꯁꯣꯝ ꯅꯥꯀꯟꯗꯅ ꯑꯃꯨꯛ ꯃꯀꯣꯛ ꯆꯥꯛꯑꯦ ꯍꯥꯏꯔꯤꯕ ꯑꯗꯨꯒꯨꯝꯕ ꯉꯁꯥꯏꯒꯤ ITLFꯀꯤ ꯂꯩꯔꯤꯕ ꯑꯗꯨꯒꯨꯝꯕ ꯒꯤꯟꯖꯥ ꯕꯨꯟꯖꯣꯡꯗꯨꯅ ꯉꯁꯥꯏ ꯕꯐꯔ ꯖꯣꯟ ꯂꯥꯟꯁꯤꯜꯂꯛꯀꯅꯨ ꯀꯥꯏ ꯊ꯭ꯔꯦꯠ ꯇꯧꯕꯁꯤ, ꯉꯁꯥꯏ ꯑꯦꯔꯤꯌꯥꯁꯤꯗ ꯀꯩꯒꯨꯝꯕ ꯑꯣꯔꯗꯔ ꯑꯃ ꯊꯣꯛꯑꯒ ꯑꯗꯨꯝ ꯀꯟꯇ꯭ꯔꯣꯚꯔꯁꯤ ꯂꯩꯕꯒꯤ ꯇꯥꯏꯞꯇ ꯑꯣꯏꯅ ꯃꯃꯤ ꯑꯃ ꯁꯨꯝ ꯉꯁꯥꯏꯒꯤ ꯂꯩꯍꯜꯂꯦ ꯍꯥꯏꯇꯥꯔꯦ, ꯁꯅꯥꯍꯦꯃꯥꯝꯀꯣ꯫ ꯑꯗꯣ ꯁꯤꯒꯨꯝꯕ ꯀꯟꯐ꯭ꯌꯨꯖꯤꯡ ꯂꯩꯕ ꯄꯣꯠꯁꯛꯁꯦ ꯇꯧꯕꯤꯒꯅꯨ꯫ ꯑꯗꯨꯅ ꯅꯦꯅꯥ ꯇꯥꯗꯕ, ꯏꯔꯥꯡ ꯁꯨꯝ ꯁꯥꯒꯠꯄ ꯄꯥꯝꯕ, ꯑꯗꯒꯤ then ꯏꯔꯥꯡ ꯊꯣꯛꯅꯕ ꯁꯤꯟꯕꯁꯦ ꯑꯔꯣꯏꯕꯗ ꯉꯁꯥꯏꯒꯤ ꯑꯩꯈꯣꯏ, ꯀꯔꯤ ꯍꯥꯏꯅꯤ, ꯄꯦꯟꯗꯕ ꯃꯌꯥꯝꯅ ꯑꯩꯈꯣꯏ ꯑꯗꯨꯝ ꯇꯥꯏꯅꯔꯛꯀꯅꯤ ꯍꯥꯏꯇꯥꯔꯦ ꯃꯌꯥꯝꯁꯦꯀꯣ꯫ ꯑꯗꯨꯅ ꯏꯁꯝ ꯁꯝꯅ ꯑꯩꯈꯣꯏꯅ ꯍꯥꯏꯖꯅꯤꯡꯉꯤꯁꯤ, ꯑꯩꯈꯣꯏꯒꯤꯗꯤ ꯍꯟꯖꯤꯟꯖꯔꯒꯦ ꯍꯥꯏꯕꯅꯤ ꯀꯣ, ꯑꯩꯈꯣꯏꯒꯤꯗꯤ ꯍꯟꯖꯤꯟꯖꯔꯒꯦ ꯍꯥꯏꯕꯅꯤ꯫ ꯍꯟꯖꯤꯟꯕ ꯃꯇꯝꯗ ꯏꯁꯥꯒꯤ ꯐꯨꯜꯂꯤ ꯄ꯭ꯔꯣꯇꯦꯛꯁꯟ ꯄꯤꯕꯤꯗꯅ ꯏꯁꯥ ꯏꯁꯥꯒꯤ ꯖꯒꯥꯗ ꯆꯠꯍꯟꯕꯤꯔꯣ ꯍꯥꯏꯕꯅꯤ, ꯂꯩꯍꯟꯕꯤꯔꯣ ꯍꯥꯏꯕꯅꯤ ꯑꯩꯈꯣꯏ ꯃꯌꯥꯝ, ꯑꯩꯈꯣꯏꯅ ꯃꯩꯇꯩꯁꯤꯡꯅ ꯄꯥꯝꯃꯤꯁꯤꯅ꯫ ꯑꯗꯣ ꯃꯣꯏꯅ ꯄꯥꯝꯃꯤꯁꯤꯅ, ꯃꯣꯏꯁꯨ ꯑꯗꯨꯝ ꯂꯥꯛꯄꯤꯌꯨ ꯀꯩꯅꯣ, ꯃꯣꯏꯁꯨ ꯑꯗꯨꯝ ꯂꯥꯛꯄꯤꯌꯨ꯫ ꯃꯣꯏꯁꯨ ꯃꯣꯏꯒꯤ ꯂꯩꯔꯝꯕ, ꯃꯣꯏꯒꯤ ꯃꯄꯥ ꯃꯄꯨꯒꯤ ꯂꯩꯀꯥꯏꯅꯤ ꯍꯥꯏꯔꯤꯕ, ꯃꯣꯏꯅ ꯂꯩꯖꯔꯝꯕ, ꯃꯣꯏ ꯀꯔꯤꯕ, ꯚꯦꯡ ꯚꯥꯡ ꯚꯣꯡ ꯊꯣꯜꯂ ꯂꯩꯔꯝꯕ ꯖꯒꯥꯁꯤꯡꯗꯨꯗꯩꯗ, ꯃꯣꯏ ꯃꯄꯥ ꯃꯄꯨꯒꯤ ꯈꯣꯏꯔꯤ ꯅꯥꯎꯐꯝꯅꯤ ꯍꯥꯏꯔꯤꯕ ꯖꯒꯥꯁꯤꯡꯗꯣ, ꯇꯁꯦꯡꯅ ꯆꯞ ꯆꯥꯅ ꯍꯤꯁꯇ꯭ꯔꯤ ꯑꯃ ꯂꯣꯏꯅꯅ ꯂꯥꯛꯄꯤꯌꯨ, ꯀꯩꯁꯨ ꯀꯥꯏꯗꯦꯕꯀꯣ꯫ ꯑꯗꯣ ꯒꯣꯔꯃꯦꯟꯗ ꯑꯗꯨꯝ ꯍꯥꯏꯕꯤꯌꯨ, ꯑꯩꯈꯣꯏ ꯌꯨꯝ ꯆꯪꯅꯤꯡꯉꯦ, ꯑꯩꯈꯣꯏꯁꯨ IDP, ꯑꯩꯈꯣꯏ IDPꯁꯤꯡꯒꯤ ꯋꯥꯔꯦ, ꯌꯨꯝ ꯆꯪꯅꯤꯡꯉꯦ, ꯑꯩꯈꯣꯏ ꯆꯪꯕ ꯌꯥꯕ ꯑꯌꯥꯕ ꯄꯤꯕꯤꯌꯨ, ꯑꯩꯈꯣꯏ ꯐꯨꯜ ꯁꯦꯀ꯭ꯌꯨꯔꯤꯇꯤ ꯉꯥꯛꯄꯤꯌꯨ, ꯑꯩꯈꯣꯏꯒꯤ ꯗꯔꯀꯥꯔ ꯂꯩꯕ ꯈꯨꯗꯤꯡꯃꯛ ꯇꯧꯕꯤꯌꯨ ꯀꯥꯏꯁꯦ ꯃꯣꯏ ꯑꯗꯨꯝ ꯍꯥꯏꯌꯨ, ꯒꯣꯔꯃꯦꯟꯗ ꯀꯩꯁꯨ ꯀꯥꯏꯗꯦꯕꯀꯣ꯫ ꯒꯣꯔꯃꯦꯟꯗ ꯑꯗꯨꯝ ꯍꯥꯏꯌꯨ꯫ ꯑꯗꯨꯒꯤ ꯍꯥꯏꯔꯕ ꯃꯇꯨꯡꯗ ꯃꯗꯨꯒꯤ ꯑꯣꯏꯕ ꯃꯅꯛꯀꯤ ꯑꯣꯏꯕ ꯏꯟꯇꯔꯅꯦꯜ ꯃꯥꯒꯤ ꯑꯗꯨꯝ ꯀꯝꯄ꯭ꯔꯣꯃꯥꯏꯁ ꯑꯣꯏꯕ ꯌꯥꯕ ꯔꯨꯝ ꯑꯃ ꯂꯥꯛꯆꯅꯤꯕ ꯑꯗꯨꯝ ꯀꯣ꯫ ꯑꯁꯣꯝ ꯅꯥꯀꯟꯗꯅ ꯑꯩꯈꯣꯏ ꯃꯩꯇꯩꯁꯤꯡꯅ ꯏꯁꯥꯒꯤ ꯌꯨꯝꯗ ꯍꯟꯖꯒꯦ ꯍꯥꯏꯕꯅ ꯌꯥꯔꯣꯏ ꯍꯥꯏꯕ, ꯃꯣꯏꯒꯤꯅ ꯕꯐꯔ ꯖꯣꯟ ꯂꯥꯟꯁꯤꯜꯂꯛꯀꯅꯨ, ꯂꯥꯟꯁꯤꯜꯂꯛꯀꯅꯨ ꯍꯥꯠꯀꯅꯦꯅ ꯊ꯭ꯔꯦꯠ ꯇꯧꯕ, ꯅꯣꯡꯃꯩ ꯀꯥꯞꯄ ꯀꯣ꯫ ꯑꯅꯤꯁꯤꯒꯤ ꯃꯔꯛꯁꯦ ꯁꯥꯟꯇꯤ ꯄꯥꯝꯃꯤꯁꯤ ꯀꯅꯥꯅꯣ, ꯁꯥꯟꯇꯤ ꯄꯥꯝꯗꯕꯁꯤ ꯀꯅꯥꯅꯣ ꯍꯥꯏꯕꯁꯤ ꯑꯩꯈꯣꯏꯅ ꯍꯥꯏꯖꯅꯤꯡꯉꯤꯗꯅ, ꯒꯣꯔꯃꯦꯟꯒꯤ ꯂꯩꯔꯤꯕ ꯑꯗꯨꯒꯨꯝꯕ ꯇꯣꯞ ꯂꯤꯗꯔ ꯑꯣꯐꯤꯁꯤꯌꯦꯜꯁꯤꯡꯁꯤ ꯃꯅꯥꯀꯣꯡꯁꯤꯡꯁꯤ ꯇꯥꯗ꯭ꯔꯕ ꯖꯥꯠꯂꯥ ꯑꯩꯈꯣꯏ ꯈꯪꯅꯤꯡꯕ ꯂꯩꯌꯦꯕꯀꯣ, ꯁꯅꯥꯍꯦꯃꯥꯝꯀꯣ꯫ ꯁꯥꯟꯇꯤ ꯄꯥꯝꯃꯤꯁꯤꯅ, ꯄꯤꯁ ꯄꯥꯝꯃꯤꯁꯤꯅ ꯀꯅꯥꯅꯣ, ꯄꯤꯁ ꯄꯥꯝꯗꯕꯁꯤꯅ ꯀꯅꯥꯅꯣ? ꯁꯤ ꯁꯥꯏ ꯑꯦꯔꯤꯌꯥꯁꯤꯗ ꯈꯪꯕꯤꯗ꯭ꯔꯕ ꯖꯥꯠꯂꯥ ꯍꯥꯏꯕ ꯑꯩꯈꯣꯏ ꯀꯣꯏꯁꯟ ꯍꯪꯅꯤꯡꯕ ꯂꯩꯌꯦꯕꯀꯣ꯫ ꯑꯗꯨꯅ ꯊꯣꯏꯅ ꯍꯦꯟꯅ ꯂꯨꯅ ꯂꯧꯅꯤꯡꯉꯥꯏ ꯂꯩꯇꯦ ꯀꯣ, ꯊꯣꯏꯅ ꯍꯦꯟꯅ ꯂꯨꯅ ꯂꯧꯅꯤꯡꯉꯥꯏ ꯂꯩꯇꯦ꯫ ꯁꯅꯥꯍꯦꯃꯥꯝ, ꯑꯩꯈꯣꯏ ꯍꯧꯖꯤꯛ ꯂꯩꯔꯤꯕ ITLFꯀꯤ ꯂꯩꯔꯤꯕ ꯂꯨꯆꯤꯡꯕꯁꯤꯡꯒꯤ ꯃꯔꯛꯇ ꯃꯔꯨꯑꯣꯏꯅ ꯌꯥꯝꯅ ꯍꯥꯔꯗꯀꯣꯔ ꯑꯣꯏꯔꯤꯕ ꯄꯕ꯭ꯂꯤꯁꯤꯇꯤ ꯁꯦꯀ꯭ꯔꯦꯇꯔꯤ ꯒꯤꯟꯖꯥ ꯕꯨꯟꯖꯣꯡꯁꯦ ꯈꯤꯇꯪ ꯃꯥ ꯃꯇꯝꯒ ꯆꯥꯟꯅꯗꯕ ꯃꯑꯣꯡꯗ ꯈꯤꯇꯪ ꯃꯀꯣꯛꯁꯦ ꯕꯦꯔꯥ ꯈꯔ ꯂꯥꯛꯄ ꯃꯥꯜꯂꯦ꯫ ꯑꯗꯨꯅ ꯈꯤꯇꯪ ꯂꯥꯌꯦꯡꯊꯣꯛꯍꯟꯅꯤꯡꯉꯤ꯫ ꯂꯥꯌꯦꯡꯊꯣꯛꯑ ꯃꯇꯨꯡꯗ ꯀꯔꯤ ꯍꯥꯏꯅꯤ, ꯈꯤꯇꯪ ꯃꯇꯝ ꯈꯔ ꯑꯩꯈꯣꯏꯒꯤ ꯁꯥꯏꯀꯦꯇ꯭ꯔꯤꯛꯀꯤ ꯒꯨꯂꯤ ꯆꯥꯕꯁꯦ ꯃꯇꯝ ꯈꯔ ꯆꯪꯉꯤꯗꯅꯀꯣ, ꯁꯥꯏꯀꯦꯇ꯭ꯔꯤꯛ ꯒꯨꯂꯤ ꯆꯥꯕꯁꯦ ꯃꯇꯝ ꯈꯔ ꯆꯪꯉꯤ꯫ ꯑꯗꯨꯅ ꯐꯖꯅ ꯇ꯭ꯔꯤꯠꯃꯦꯟ ꯇꯧꯊꯣꯛꯄꯤꯔꯀꯥꯟꯗ ꯃꯇꯝ ꯈꯔ ꯒꯨꯂꯤ ꯆꯥꯕꯤꯔꯣ꯫ ꯒꯨꯂꯤ ꯆꯥꯕꯗꯨ, ꯒꯨꯂꯤꯗꯨ ꯂꯩꯔꯅ ꯄꯩꯁꯥ ꯂꯩꯇꯦ ꯍꯥꯏꯔꯒꯁꯨ ꯑꯩꯈꯣꯏ ꯃꯌꯥꯝ ꯈꯥꯏꯅꯔ ꯄꯤ ꯇꯥꯔꯦ, ꯅꯠꯇ꯭ꯔꯒꯅ ꯑꯩꯁꯨ ꯉꯝꯖꯕ ꯈꯔ ꯄꯨꯊꯣꯛꯆꯒꯦ ꯀꯣ꯫ ꯃꯥꯒꯤ ꯂꯥꯌꯦꯡꯅꯕ, ꯃꯥꯒꯤ ꯇ꯭ꯔꯤꯠꯃꯦꯟ ꯇꯧꯅꯕ ꯍꯣꯠꯅꯕꯗ ꯑꯩꯈꯣꯏ ꯃꯇꯦꯡ ꯈꯔ ꯄꯥꯡꯖꯒꯦ꯫ ꯑꯗꯨꯅ ꯑꯩꯈꯣꯏ ꯀꯔꯦꯝ ꯀꯊꯥꯏꯅꯕ ꯋꯥꯐꯝ ꯅꯠꯆꯗꯦꯀꯣ, ꯀꯔꯦꯝ ꯀꯊꯥꯏꯅꯕ ꯋꯥꯐꯝ ꯅꯠꯆꯗꯦ꯫ ꯅꯣꯡꯊꯛꯇ ꯇꯤꯟ ꯁꯤꯠꯂꯒ ꯏꯃꯥꯏ ꯇꯥꯏꯗꯣ, ꯅꯣꯡꯊꯛꯇ ꯇꯤꯟ ꯁꯤꯠꯂꯒ ꯏꯃꯥꯏ ꯇꯥꯏꯗꯣ ꯏꯄꯥ ꯏꯄꯨꯒꯤ ꯄꯥꯎꯔꯧꯗ ꯑꯃ ꯂꯩꯕꯅꯤ ꯀꯣ꯫ ꯉꯁꯤ ꯉꯔꯥꯡꯒꯤ ꯂꯩꯔꯤꯕ ꯑꯗꯨꯒꯨꯝꯕ ꯃꯣꯏꯒꯤ ꯌꯥꯝ ꯁꯥꯊꯤꯕ ꯃꯣꯏꯒꯤ ꯑꯣꯏꯕ ꯉꯁꯥꯏꯒꯤ ꯀꯔꯤ ꯍꯥꯏꯅꯤ, ꯄ꯭ꯔꯣꯇꯦꯁꯁꯤ ꯇꯧꯗ꯭ꯔꯤꯉꯩ ꯃꯃꯥꯡꯗ 1 ꯗꯦ ꯑꯍꯦꯗ, 2 ꯗꯦ ꯑꯍꯦꯗꯇ ꯅꯣꯡꯃꯩ ꯀꯟꯅ ꯀꯥꯞꯄꯝꯕꯗꯨ ꯃꯈꯅꯥꯎ ꯄꯣꯡꯅ ꯉꯁꯥꯏꯒꯤ ꯕꯐꯔ ꯖꯣꯟ ꯂꯥꯟꯁꯤꯜꯂꯛꯄꯒꯤ ꯑꯗꯨꯒꯨꯝꯕ ꯋꯥꯔꯅꯤꯡ ꯑꯃꯅꯤ ꯀꯥꯏꯅ ꯍꯥꯏꯔꯝꯕ ꯒꯤꯜꯖꯥ ꯕꯨꯟꯖꯣꯡꯗꯨꯅ ꯉꯁꯤꯅ ꯑꯃꯨꯛ ꯃꯩꯇꯩꯗ ꯑꯣꯟꯁꯤꯜꯂꯀꯥꯟꯗ ꯃꯩꯇꯩꯅ ꯑꯃꯨꯛ ꯅꯣꯡꯃꯩ ꯀꯥꯞꯍꯟꯕꯤꯔꯛꯄ, ꯑꯗꯒꯤ IED ꯄꯨꯁꯤꯜꯂꯛꯄ ꯀꯥꯏꯅ ꯍꯥꯏꯕꯁꯤ ꯑꯩꯈꯣꯏꯒꯤ ꯏꯀꯥꯏ ꯈꯪꯗꯕꯒꯤ ꯀꯩꯅꯣ ꯇꯧꯋꯦ ꯑꯗꯨꯅꯤ ꯁꯤꯗꯤ, ꯁꯅꯥ ꯍꯦꯃꯥꯝ꯫ ꯑꯗꯨꯅ ꯀꯔꯤ ꯍꯥꯏꯔꯣꯅꯦ? ꯑꯗꯨ ꯑꯣꯏꯔꯁꯨ ꯑꯩꯈꯣꯏ ꯃꯩꯇꯩꯒꯤ ꯑꯗꯨ ꯑꯣꯏꯔꯁꯨ ꯍꯥꯏꯌꯦꯗꯣ, ꯉꯥꯡ ꯉꯥꯡꯅꯔꯒ ꯑꯗꯨ ꯑꯣꯏꯔꯁꯨ ꯍꯥꯏꯕ ꯑꯗꯨ ꯐꯤꯕꯝꯗ ꯂꯩꯔꯦꯕꯀꯣ꯫ ꯑꯗꯨꯅ ꯃꯣꯏꯁꯤ ꯉꯥꯡꯅꯕꯗ ꯒ꯭ꯌꯥꯟ ꯇꯥꯔꯔꯣꯏ ꯃꯣꯏꯁꯦꯀꯣ, ꯒ꯭ꯌꯥꯟ ꯇꯥꯔꯔꯣꯏ꯫ ꯄꯣꯄꯤ ꯈꯔ ꯆꯥꯔꯒ ꯒꯟꯖꯥ ꯀꯩꯅꯣ ꯇꯧꯔꯒ ꯑꯩꯈꯣꯏꯒꯤ ꯗ꯭ꯔꯒ ꯅꯝꯕꯔ 4 ꯈꯔ ꯆꯥꯔꯒ, ꯄꯣꯄꯤ ꯈꯔ ꯆꯥꯔꯒ ꯑꯗꯨꯝ ꯄꯪꯂꯩ ꯂꯩꯔꯁꯅꯨ ꯃꯣꯏꯁꯦꯀꯣ, ꯄꯪꯂꯩ ꯂꯩꯔꯁꯅꯨ꯫ ꯑꯗꯨꯅ ꯁꯤꯒꯨꯝꯕ ꯃꯤꯑꯣꯏꯁꯤꯅ ꯂꯤꯗꯔꯅꯤ ꯀꯥꯏꯅ ꯃꯣꯏꯒꯤ ꯀꯝꯃꯨꯅꯤꯇꯤꯒꯤ ꯂꯤꯗꯔꯅꯤ, ITLFꯀꯤ ꯂꯤꯗꯔꯅꯤ ꯀꯥꯏꯅ ꯂꯩꯔꯀꯥꯟꯗ ꯂꯩꯕꯥꯛ ꯏꯪ ꯇꯞꯄꯛꯀꯅꯤ ꯀꯥꯏ ꯍꯥꯏꯕꯗꯨꯗꯤ ꯁꯅꯥ ꯍꯦꯃꯥꯝ, ꯃꯁꯤꯗꯤ ꯑꯩ ꯍꯥꯏꯖꯅꯤꯡꯉꯤꯁꯦ ꯑꯩꯈꯣꯏꯒꯤ ꯂꯩꯔꯤꯕ ꯂꯤꯗꯔꯁꯤꯡꯁꯤꯁꯨ ꯃꯉꯥꯏ ꯍꯦꯟꯃꯟꯈ꯭ꯔꯦ, ꯇꯨ ꯃꯆ꯫ ꯃꯣꯏꯁꯤ ꯇꯁꯦꯡꯅ ꯍꯥꯏꯇꯥꯔꯒꯗꯤ ꯑꯩꯈꯣꯏꯒꯤ UPꯒꯤ ꯂꯩꯔꯤꯕ ꯑꯩꯈꯣꯏꯒꯤ ꯑꯒ꯭ꯔꯥꯗ ꯂꯩꯕ ꯄꯥꯒꯟꯈꯅꯥ ꯀꯥꯏꯅ ꯑꯩꯈꯣꯏꯒꯤ ꯌꯥꯝ ꯆꯥꯎꯕ ꯑꯉꯥꯎꯕꯁꯤꯡꯒꯤ ꯂꯩꯐꯝ ꯑꯃ ꯂꯩꯕꯅꯦꯕꯀꯣ, ꯁꯦꯟꯇꯔ ꯑꯃ꯫ ꯃꯣꯏꯗꯒ ꯊꯥꯔꯒ ꯂꯥꯌꯦꯡꯒꯗꯧꯅꯤ ꯃꯣꯏꯁꯦ꯫ ꯑꯗꯨꯅ ꯃꯅꯤꯄꯨꯔꯗ ꯂꯥꯌꯦꯡꯕꯅꯗꯤ ꯀꯥꯟꯅꯔꯔꯣꯏ ꯃꯣꯏꯁꯦ, ꯍꯥꯏꯗꯤ ꯍꯤꯗꯥꯛ ꯂꯩꯔꯔꯣꯏ ꯃꯣꯏꯁꯦ꯫ ꯑꯗꯨꯅ ꯌꯥꯝ ꯀꯟꯅ ꯍꯥꯏꯅꯤꯡꯗ꯭ꯔꯦ꯫ ꯑꯩꯈꯣꯏꯒꯤ ꯂꯩꯔꯤꯕ ꯂꯤꯗꯔꯁꯤꯡꯁꯤ ꯋꯥꯈꯜ ꯈꯔ ꯈꯟꯕ ꯃꯇꯝ ꯑꯣꯏꯔꯦ꯫ ꯁꯤꯒꯨꯝꯕ ꯒꯦꯜꯖꯥ ꯕꯨꯜꯖꯣꯡꯒꯨꯝꯕ ꯅꯤꯄꯥ ꯑꯃꯒ ꯑꯩꯈꯣꯏꯒ ꯂꯦꯚꯦꯜ ꯑꯃꯗ ꯀꯝꯄ꯭ꯔꯣꯃꯥꯏꯁ ꯇꯧꯒꯗꯧꯕꯅꯤ ꯀꯥꯏꯅ ꯉꯥꯡꯉꯛꯏꯕ ꯁꯦꯟꯇꯔꯒꯤ ꯂꯨꯆꯤꯡꯕꯁꯤꯡꯁꯤꯁꯨ ꯑꯉꯛꯄ ꯑꯃꯅꯦꯕꯀꯣ꯫ ꯁꯦꯟꯇꯔꯒꯤ ꯂꯨꯆꯤꯡꯕꯁꯤꯡꯁꯤꯁꯨ ꯑꯉꯛꯄ ꯑꯃꯅꯦꯕ, ꯀꯩꯅꯣ, ꯁꯅꯥ ꯍꯦꯃꯥꯝ꯫ ꯌꯥꯝ ꯀꯟꯅ ꯍꯥꯏꯅꯤꯡꯗꯦ꯫ ꯁꯤꯒꯨꯝꯕ ꯑꯗꯥꯏ ꯑꯗꯥꯏꯗ ꯇꯥꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯑꯩꯈꯣꯏꯕꯨ ꯀꯟꯕꯤꯒꯅꯤ, ꯉꯥꯛꯄꯤꯒꯅꯤ, ꯁꯦꯟꯕꯤꯒꯅꯤ ꯂꯩꯔꯤꯕ ꯑꯗꯨꯒꯨꯝꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯃꯣꯏꯒꯤ ꯑꯣꯐꯤꯁꯥꯔꯁꯤꯡꯗꯨ ꯅꯍꯥꯟ ꯅꯣꯡꯃꯩ ꯀꯥꯞꯄꯛꯏꯗꯨ ꯀꯅꯥꯅ ꯀꯥꯞꯄꯅꯣ? ꯀꯃꯥꯏꯅ ꯇꯧꯔ ꯀꯥꯞꯄꯛꯄꯅꯣ? ꯃꯣꯏ ꯁꯣꯏꯅ ꯏꯟꯀ꯭ꯋꯥꯏꯔꯤ ꯑꯃ ꯇꯧꯔꯝꯃꯅꯦꯕꯀꯣ꯫ ꯑꯃꯁꯨ ꯍꯥꯏꯈ꯭ꯔꯦꯅ, ꯏꯟꯀ꯭ꯋꯥꯏꯔꯤ ꯇꯧꯅꯤ, ꯂꯦꯝ ꯊꯥꯔꯣꯏ ꯍꯥꯏꯔꯦꯅꯀꯣ꯫ ꯏꯟꯀ꯭ꯋꯥꯏꯔꯤ ꯇꯧꯅꯤ, ꯂꯦꯝ ꯊꯥꯔꯣꯏ ꯍꯥꯏꯈ꯭ꯔꯦ꯫ ꯑꯗꯣ ꯍꯌꯦꯡ ꯄꯣꯄꯤ ꯆꯥꯁꯤꯜꯂꯒ ꯁꯨꯠꯇ ꯃꯪꯕ ꯅꯤꯄꯥ ꯑꯃ, ꯍꯥ? ꯁꯨꯠꯇ ꯃꯪꯕ ꯅꯤꯄꯥ ꯑꯃ ꯐꯥꯔꯀꯥꯟꯗ ꯃꯥꯅ ꯇꯧꯔꯝꯕ ꯑꯣꯏꯔꯦ ꯀꯥꯏꯅ ꯍꯥꯏꯔ ꯂꯣꯏꯁꯤꯟꯈꯤꯗꯣꯏꯅꯦꯕ ꯋꯥꯔꯤꯁꯤꯀꯣ꯫ ꯑꯗꯨꯅ ꯅꯣꯡꯃꯩ ꯀꯥꯞꯄꯛꯏꯗꯣ ꯀꯅꯥꯅ ꯀꯥꯞꯄꯛꯏꯅꯣ? ꯕꯣꯝ ꯀꯥꯞꯄꯛꯏꯗꯣ ꯀꯅꯥꯅ ꯀꯥꯞꯄꯛꯏꯅꯣ? ꯃꯗꯨ ꯑꯃꯨꯛꯇꯪ ꯑꯩꯈꯣꯏ ꯃꯤꯌꯥꯝꯗ ꯑꯝꯇ ꯀ꯭ꯂꯦꯔꯤꯐꯥꯏ ꯇꯧꯕꯤꯌꯣꯕ, ꯏꯁꯦꯡ ꯁꯦꯡꯅꯀꯣ꯫ ꯇꯣꯝꯕꯅ ꯀꯥꯞꯄꯛꯏ, ꯆꯥꯎꯕꯅ ꯀꯥꯞꯄꯛꯏ ꯍꯥꯏꯕ ꯉꯝꯗ꯭ꯔꯒꯁꯨ, ꯑꯩꯈꯣꯏꯅ ꯍꯥꯏꯖꯅꯤꯡꯕꯅ ꯃꯤ ꯃꯁꯛꯇꯣ ꯄꯨꯊꯣꯛꯄ ꯉꯝꯗ꯭ꯔꯤ ꯍꯥꯏꯔꯒꯁꯨ, ꯅꯍꯥꯟ IDP ꯃꯌꯥꯝꯅ ꯃꯌꯨꯝꯗ ꯍꯟꯖꯤꯟꯕ ꯃꯇꯝꯗ ꯑꯀꯟꯕ ꯃꯑꯣꯡ ꯑꯃꯗ ꯅꯣꯡꯃꯩ ꯕꯣꯝ ꯇꯣꯞ ꯌꯥꯎꯅ ꯅꯣꯡꯃꯩ ꯀꯥꯞꯄꯛꯈꯤꯕ ꯃꯌꯥꯝꯁꯤꯡꯗꯣ ꯃꯩꯇꯩꯅ ꯀꯥꯞꯄ꯭ꯔꯥ ꯀꯨꯀꯤꯅ ꯀꯥꯞꯄ꯭ꯔꯥ ꯍꯥꯏꯕꯗꯤ ꯌꯥꯝ ꯈꯨꯠ ꯀ꯭ꯂꯤꯌꯥꯔ ꯍꯥꯏꯕ ꯑꯃ ꯆꯪꯉꯦꯕꯀꯣ꯫ ꯀꯅꯥꯅ ꯀꯥꯞꯄ꯭ꯔꯥ ꯍꯥꯏꯕꯗꯨ ꯑꯩꯈꯣꯏ ꯍꯥꯏꯕ ꯑꯃ ꯆꯪꯉꯦꯕ꯫ ꯑꯗ ꯁꯁꯄꯤꯁꯤꯌꯁ, ꯆꯤꯡꯅꯕ ꯀꯥꯏꯅ ꯍꯥꯏꯇꯥꯔꯒꯗꯤ ꯑꯗꯥꯏ ꯑꯦꯔꯤꯌꯥꯗꯣ ꯑꯩꯈꯣꯏꯅ ꯍꯥꯏꯖꯅꯤꯡꯉꯤꯗꯅ, ꯑꯗꯨ ꯑꯣꯏꯇꯥꯔꯒꯗꯤ ꯑꯩꯈꯣꯏ ꯒꯣꯔꯃꯦꯟꯒꯤ ꯂꯩꯔꯤꯕ ꯑꯗꯨꯒꯨꯝꯕ ꯑꯩꯈꯣꯏꯕꯨ ꯉꯥꯛ ꯁꯦꯟꯅ ꯂꯩꯕ ꯀꯥꯡꯕꯨꯁꯤꯡꯁꯤꯅ ꯊꯑꯣꯏꯅ ꯐꯤꯖꯝ ꯁꯦꯠꯂ ꯇꯧꯔꯕ꯭ꯔꯥ ꯀꯣꯏꯁꯟ ꯍꯪꯕ ꯂꯥꯛꯑꯅꯦꯕ꯫ ꯃꯔꯝꯗꯤ ꯑꯗꯨꯒꯤ ꯑꯀꯣꯏꯕꯗ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ, ꯑꯗꯨꯒꯤ ꯑꯀꯣꯏꯕꯗ ꯂꯩꯔꯤꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡ ꯉꯥꯛ ꯁꯦꯜꯂꯤ ꯃꯌꯥꯝꯁꯤꯡꯗꯣ ꯑꯩꯈꯣꯏ ꯀꯅꯥꯅ ꯇꯧꯕꯅꯣ ꯍꯥꯏꯕꯗꯨꯃꯗꯤ ꯑꯩꯈꯣꯏ ꯏꯁꯥ ꯑꯦꯔꯤꯌꯥꯁꯤꯗ ꯑꯩꯈꯣꯏ ꯁꯝꯊꯤꯡ ꯀꯩꯒꯨꯝꯕ ꯈꯔ ꯀ꯭ꯂꯨ ꯈꯔꯗꯤ ꯈꯔ ꯈꯪꯕ ꯃꯇꯝ ꯑꯣꯏꯔꯕꯅꯦꯕꯀꯣ꯫ ꯑꯗꯣ ꯑꯗꯨ ꯍꯥꯏꯗꯕꯤꯗ ꯁꯁꯄꯤꯁꯤꯌꯁ ꯍꯥꯏꯔꯕꯅꯤꯅ ꯁꯣꯝ ꯅꯥꯀꯟꯗ ꯀꯔꯤ ꯍꯥꯏꯅꯤ, ꯅꯣꯡꯃꯩ ꯀꯥꯞꯄꯝꯕꯗꯨ ꯕꯐꯔ ꯖꯣꯟ ꯂꯥꯟꯁꯤꯜꯂꯛꯄꯒꯤ ꯀꯥꯞꯈꯤꯕꯅꯦꯅ ꯍꯥꯏꯕ ꯑꯗꯨꯒꯨꯝꯕ ꯍꯥꯏꯕ ꯉꯝꯃꯤꯕ ꯒꯤꯜꯖꯥ ꯕꯨꯜꯖꯣꯡꯒꯤ ꯃꯊꯛꯇ ꯉꯁꯤ ꯐꯥꯎꯕꯗ FIR ꯄꯥꯟꯗ꯭ꯔꯤ, ꯉꯁꯤ ꯐꯥꯎꯕꯗ ꯃꯊꯛꯇ ꯏꯟꯀ꯭ꯋꯥꯔꯤ ꯇꯧꯗ꯭ꯔꯤ ꯀꯣ꯫ ꯃꯥꯏ ꯃꯊꯛꯇ ꯉꯁꯤ ꯐꯥꯎꯕꯗ ꯒꯣꯔꯃꯦꯟꯅ ꯀꯩꯒꯨꯝꯕ ꯃꯐꯝꯗ ꯇꯧꯗ꯭ꯔꯤ꯫ ꯑꯗꯣ ꯉꯁꯤ ꯈꯕꯔꯗ ꯑꯃꯨꯛ ꯀꯩꯗꯧꯔꯦ, ꯒꯤꯜꯖꯥ ꯕꯨꯜꯖꯣꯡ ꯍꯥꯏꯅ ꯑꯩꯈꯣꯏꯒꯤ ꯕꯨꯜꯖꯣꯡ ꯅꯤꯄꯥꯁꯤꯅ ꯑꯃꯨꯛ ꯀꯩꯗꯧꯔꯦ, ꯃꯩꯇꯩꯅ ꯇꯧꯕꯅꯤ ꯍꯥꯏꯒꯠꯂꯛꯑꯦ, ꯑꯃꯨꯛ IED Meitei ꯊꯝꯖꯕꯅꯤ ꯍꯥꯏꯒꯠꯂꯛꯑꯦ꯫ ꯁꯤꯒꯨꯝꯕ ꯀꯟꯇ꯭ꯔꯣꯚꯔꯁꯤ ꯊꯣꯛꯅꯅꯕ ꯁꯤꯒꯨꯝꯕ ꯏꯚꯤꯗꯦꯟꯁ ꯂꯩꯇꯕ, ꯏꯚꯤꯗꯦꯟꯁ ꯂꯩꯇꯅ, ꯁꯤꯒꯨꯝꯕ ꯏꯚꯤꯗꯦꯟꯁ ꯂꯩꯇꯅ ꯉꯥꯡꯅꯤꯡ ꯉꯥꯡꯅꯤꯡꯕ ꯍꯥꯏꯔꯤꯕ ꯑꯗꯨꯒꯨꯝꯕ ꯃꯀꯣꯛ ꯕꯦꯔꯥ ꯂꯩꯔꯕ ꯒꯤꯜꯖꯥ ꯕꯨꯜꯖꯣꯡꯒꯨꯝꯕ ꯅꯤꯄꯥꯁꯦ ꯊꯥꯗꯣꯛꯑꯣ, ꯉꯁꯤ ꯂꯩꯉꯥꯛꯁꯤꯅ ꯑꯗꯨꯝ ꯊꯝꯃꯒ ꯑꯗꯨꯝ ꯉꯥꯡꯍꯜꯂꯤꯕ ꯄꯣꯠꯁꯛꯁꯤꯅꯦꯕ ꯑꯩꯈꯣꯏꯅ ꯉꯛꯏꯗꯤꯀꯣ꯫ ꯑꯗꯨꯅ ꯀ꯭ꯔꯥꯏꯝ ꯊꯣꯛꯅꯅꯕ ꯅꯠꯇ꯭ꯔꯒꯅ ꯀ꯭ꯔꯥꯏꯝ ꯄ꯭ꯔꯣꯚꯣꯛ ꯇꯧꯅꯅꯕ ꯅꯠꯇ꯭ꯔꯒꯅ ꯀ꯭ꯔꯥꯏꯝ ꯁꯥꯒꯠꯂꯤꯕ ꯀꯥꯡꯕꯨꯁꯤꯡꯁꯦ ꯁ꯭ꯋꯥꯏ ꯑꯦꯔꯤꯌꯥꯁꯤꯗ ꯑꯩꯈꯣꯏꯅ ꯀꯔꯤ ꯍꯥꯏꯅꯤ, ꯋꯥꯈꯜ ꯈꯔ ꯈꯟꯃꯤꯟꯅꯕ ꯃꯇꯝꯗ ꯑꯣꯏꯗ꯭ꯔꯤꯕ꯭ꯔꯥ? ꯑꯗꯣ ꯑꯩꯈꯣꯏꯅ ꯍꯥꯏꯔꯤꯁꯤꯗꯤ, ꯑꯩꯈꯣꯏꯅ ꯍꯥꯏꯖꯔꯤꯁꯤꯗꯤ ꯗꯥꯏꯔꯦꯛ ꯀ꯭ꯂꯨ, ꯗꯥꯏꯔꯦꯛ ꯑꯩꯈꯣꯏꯒꯤ ꯈꯪꯖꯕꯗꯣ ꯍꯥꯏꯔꯛꯑꯕꯅꯤ꯫ ꯃꯁꯤ ꯑꯩꯈꯣꯏꯅ ꯍꯥꯏꯕ ꯅꯠꯇꯦ, ꯒꯣꯔꯃꯦꯟꯒꯤ ꯔꯤꯄꯣꯔꯠꯀꯤ ꯃꯇꯨꯡ ꯏꯟꯅ ꯍꯥꯏꯔꯛꯑꯕꯅꯤ꯫ ꯄꯣꯄꯤ ꯊꯥꯔꯤꯕ ꯗ꯭ꯔꯒ ꯃꯥꯐꯤꯌꯥ ꯀꯥꯡꯕꯨꯁꯤꯡꯗꯣ, ꯍꯨ ꯏꯁ ꯍꯤ, ꯀꯅꯥ ꯀꯅꯥꯅꯣ ꯍꯥꯏꯕꯗꯣ ꯐꯥꯔꯣ ꯄꯨꯜꯂꯣ, ꯐꯥꯔꯣ ꯄꯨꯜꯂꯣꯅ ꯍꯥꯏꯔꯛꯏꯁꯦ ꯄꯣꯄꯤ ꯊꯥꯔꯦ ꯍꯥꯏꯁꯦ ꯈꯪꯉꯕꯅꯦꯕ꯫ ꯊꯥꯔꯤꯕ ꯆꯤꯡꯃꯥꯏ ꯆꯤꯡꯃꯥꯏ ꯊꯥꯔꯤꯕ ꯀꯥꯡꯕꯨꯁꯤꯡꯗꯨꯗ ꯆꯦꯟꯅꯔꯤꯕ ꯚꯤꯂꯦꯖ ꯆꯤꯐ ꯑꯣꯏꯒꯦꯔꯥ, ꯆꯦꯟꯅꯔꯝꯃꯤꯕ ꯃꯤꯑꯣꯏ ꯀꯅꯥ ꯀꯅꯥ ꯐꯥꯔꯣ ꯄꯨꯜꯂꯣ ꯍꯥꯏꯕꯁꯤꯗꯤ ꯁꯤꯗꯤ ꯍꯥꯏꯐꯝ ꯊꯣꯛꯇ꯭ꯔꯣ? Then ꯑꯃꯅ ꯁꯤꯚꯤꯂꯤꯌꯟ ꯍꯥꯠꯂꯤꯕ, ꯁꯤꯚꯤꯂꯤꯌꯟ ꯑꯣꯟꯁꯤꯜꯂ ꯅꯣꯡꯃꯩ ꯀꯥꯞꯄꯤꯕ ꯑꯗꯨꯒꯨꯝꯕ ꯀꯨꯀꯤ ꯇꯦꯔꯣꯔꯤꯁꯁꯤꯡꯗꯣ, ꯀꯨꯀꯤ ꯇꯦꯔꯣꯔꯤꯁꯁꯤꯡ ꯍꯥꯏꯕꯅꯤ ꯑꯩꯈꯣꯏ, ꯀꯨꯀꯤ ꯇꯦꯔꯣꯔꯤꯁꯁꯤꯡ ꯍꯥꯏꯕꯅꯦꯕꯀꯣ꯫ ꯀꯨꯀꯤ ꯇꯦꯔꯣꯔꯤꯁꯁꯤꯡꯗꯣ ꯀꯅꯥ ꯀꯅꯥꯅꯣ ꯍꯥꯏꯗꯨ ꯑꯩꯈꯣꯏ ꯐꯥꯔꯣ ꯄꯨꯜꯂꯣ ꯍꯥꯏꯕꯅꯦ ꯑꯩꯈꯣꯏ ꯍꯥꯏꯔꯤꯁꯦ꯫ ꯑꯗꯨꯒ ꯉꯁꯤꯒꯤ ꯂꯩꯔꯤꯕ ꯑꯗꯨꯒꯨꯝꯕ ꯉꯁꯥꯏꯒꯤ ꯒꯤꯜꯖꯥ ꯕꯨꯜꯖꯣꯡꯒꯨꯝꯕ ꯅꯤꯄꯥ ꯑꯃꯅ ꯉꯁꯥꯏꯒꯤ ꯌꯥꯝꯅ ꯍꯦꯛꯇ ꯄꯥꯔꯇꯤꯀꯨꯂꯔ ꯈꯨꯠ ꯊꯤꯜꯂꯀꯥꯟꯗ ꯃꯩꯇꯩꯒꯤ IDPꯁꯤꯡꯗꯒ ꯃꯥꯅ ꯉꯁꯥꯏꯒꯤ ꯑꯩꯈꯣꯏ ꯃꯩꯇꯩꯁꯤꯡꯗꯒ ꯄꯥꯔꯇꯤꯀꯨꯂꯔ ꯈꯨꯠꯀ ꯊꯤꯜꯂꯀꯥꯟꯗ ꯃꯌꯨꯝꯗ ꯕꯐꯔ ꯖꯣꯟ ꯂꯥꯟꯁꯤꯜꯂꯛꯄꯗ IED ꯄꯨꯔ ꯂꯥꯛꯄꯅꯤ, ꯃꯣꯏꯅ ꯇꯧꯍꯟꯕꯅꯤ ꯀꯥꯏꯅ ꯍꯥꯏꯕ ꯋꯥꯍꯩꯁꯤꯗꯤ ꯑꯗꯨꯒꯤ ꯖꯁꯃꯦꯟ ꯖꯁꯇꯤꯁꯇꯣ ꯀꯅꯥꯅ ꯄꯤꯒꯗꯒꯦ ꯍꯥꯏꯕ ꯀꯣꯏꯁꯟ ꯂꯥꯛꯑꯦꯕꯀꯣ꯫ ꯑꯗꯨꯗꯤ ꯖꯁꯇꯤꯁ ꯄꯤꯕ ꯉꯝꯃꯣꯏꯗꯕ, ꯖꯁꯃꯦꯟ ꯇꯧꯕ ꯉꯝꯃꯣꯏꯗꯕ ꯃꯤꯗꯣ ꯁꯨꯝ ꯊꯥꯗꯣꯛ ꯊꯝꯗꯣꯏ ꯇꯥꯔꯒꯗꯤ ꯐꯔꯦ ꯍꯥꯏꯅꯔꯒꯦꯕ꯫ ꯒꯤꯜꯖꯥ ꯄꯨꯡꯖꯣꯡ ꯊꯣꯛꯄꯤꯔꯛꯑꯣ꯫ ꯀꯩꯗꯧꯕꯩ ꯂꯣꯠꯂꯤꯅꯣ? ꯒꯣ ꯍꯦꯗ, ꯊꯣꯛꯄꯤꯔꯛꯑꯣ꯫ ꯀꯅꯥ ꯀꯅꯥꯅꯣ ꯅꯪꯁꯨ ꯉꯥꯛꯄ ꯌꯥꯕ ꯀꯅꯥ ꯀꯅꯥꯅꯣ? ꯅꯪꯒꯤ ꯂꯩꯕꯤꯔꯤꯕ ꯇꯨꯡꯗ ꯉꯥꯛꯏꯕ ꯁꯦꯜꯂꯤꯕ ꯅꯪꯒꯤ MLA ꯑꯣꯏꯒꯦꯔꯥ, ꯃꯟꯇ꯭ꯔꯤ ꯑꯣꯏꯒꯦꯔꯥ, ꯅꯪ ꯉꯥꯛ ꯁꯦꯜꯂꯤꯕ ꯅꯪ ꯀꯅꯥ ꯀꯅꯥꯅꯣ? ꯅꯪꯒꯤ ꯇꯧꯕ ꯉꯝꯕ ꯀꯥꯡꯕꯨꯁꯤꯡꯗꯣ ꯉꯥꯛ ꯁꯦꯜꯂꯣ ꯌꯥꯔꯦ, ꯀꯩꯁꯨ ꯀꯥꯏꯗ꯭ꯔꯦꯕ꯫ ꯑꯩꯈꯣꯏꯒꯤꯁꯨ ꯑꯃ ꯊꯣꯛꯂꯛꯑꯒꯦꯕ, ꯊꯣꯛꯍꯜꯂꯁꯦꯕꯀꯣ꯫ ꯉꯥꯡꯅꯔꯁꯦ, ꯍꯥꯏꯅꯔꯁꯦꯕ꯫ ꯀꯔꯝꯕ ꯇꯦꯕꯜꯗ ꯉꯥꯡꯅꯁꯦ, ꯉꯥꯡꯅꯔꯁꯦꯕꯀꯣ꯫ ꯀꯔꯝꯕ ꯇꯦꯕꯜꯗ ꯉꯥꯡꯅꯕ ꯉꯥꯡꯅꯔꯁꯦꯕ꯫ ꯉꯥꯡꯅꯅꯕ ꯂꯝꯕꯤꯗꯨꯃꯗꯤ ꯍꯥꯟꯅ ꯄꯤꯕ ꯑꯃ ꯆꯪꯉꯦꯕ꯫ ꯑꯗꯨ ꯅꯠꯇꯗꯅ ꯃꯥꯅ ꯉꯁꯥꯏ ꯉꯥꯡꯅꯤꯡ ꯉꯥꯡꯅꯤꯡꯉꯦꯅ, ꯁꯅꯥ ꯍꯦꯃꯥꯝ ꯉꯥꯡꯅꯤꯡ ꯉꯥꯡꯅꯤꯡꯉꯦꯅ ꯄꯪꯇꯧ ꯇꯧꯕꯁꯤꯗꯤ ꯃꯁꯦ ꯄꯤꯁ ꯂꯥꯛꯅꯕ ꯃꯆꯥꯛ ꯑꯃ ꯅꯠꯇꯦ ꯀꯣ꯫ ꯄ꯭ꯔꯣꯚꯣꯛ ꯇꯧꯔꯤꯅꯤ ꯃꯣꯏ ꯇꯧꯔꯤꯁꯦ ꯀꯣ꯫ ꯄ꯭ꯔꯣꯚꯣꯛ, ꯑꯩꯈꯣꯏꯒꯤꯗꯤ ꯉꯁꯤ ꯀꯅꯥꯒꯨꯝꯕ ꯑꯩꯈꯣꯏꯒꯤ ꯃꯩꯇꯩꯒꯤ ꯑꯦꯅꯤ ꯁ꯭ꯇꯦꯛ ꯍꯣꯜꯗꯔ ꯅꯠꯇ꯭ꯔꯒꯅ ꯑꯦꯅꯤ ꯀꯝꯃꯨꯅꯤꯇꯤ ꯑꯃꯅ ꯑꯩꯈꯣꯏꯒꯤ ꯂꯩꯔꯤꯕ ꯑꯦꯅꯤ ꯃꯩꯇꯩꯒꯤ ꯐꯨꯔꯨꯞ, ꯑꯦꯅꯤ ꯂꯤꯗꯔ ꯑꯃꯠꯇꯅ ꯃꯣꯏ ꯀꯨꯀꯤꯁꯤꯡꯗꯣ ꯁꯤꯗꯩꯗ ꯍꯥꯏꯖꯤꯜꯂꯛꯄ ꯌꯥꯈꯤꯔꯣꯏ ꯑꯩꯈꯣꯏ ꯍꯥꯏꯕ ꯌꯥꯎꯕ꯭ꯔꯕ ꯀꯣ? ꯑꯣꯐ ꯀꯣꯔꯁ, ꯒꯣꯔꯃꯦꯟꯒ ꯗꯤꯁꯤꯖꯟ ꯂꯧꯅꯕꯤꯌꯨ, ꯒꯣꯔꯃꯦꯟꯒ ꯌꯥꯅꯕꯤꯌꯨ, ꯒꯣꯔꯃꯦꯟꯒ ꯌꯥꯅꯔ ꯃꯇꯨꯡꯗ ꯃꯣꯏꯒꯤ ꯇꯧꯐꯝ ꯊꯣꯛꯄ ꯗꯤꯁꯤꯖꯟ ꯂꯧꯕꯤꯌꯨ, ꯀꯩꯁꯨ ꯀꯥꯏꯗꯦ, ꯑꯩꯈꯣꯏ ꯀꯩꯁꯨ ꯑꯗꯨꯝ ꯍꯥꯏꯗꯦꯗꯅ ꯀꯣ꯫ ꯒꯣꯔꯃꯦꯟꯒ ꯇꯧꯅꯐꯝ ꯊꯣꯛꯄ ꯇꯧꯅꯕꯤꯌꯨ, ꯑꯩꯈꯣꯏ ꯑꯗꯨꯝ ꯍꯥꯏꯔꯤ꯫ ꯑꯗꯨꯒ ꯃꯥ ꯃꯁꯥ ꯃꯁꯥꯒꯤ ꯂꯩꯔꯤꯅꯦ ꯍꯥꯏꯔꯤꯕ ꯁ꯭ꯋꯥꯏꯗ ꯚꯦꯡ ꯚꯥꯡ ꯚꯨꯡ ꯊꯣꯛꯂ ꯂꯩꯔꯝꯕ ꯃꯌꯥꯝꯁꯤꯡꯗꯣ ꯂꯥꯛꯑ ꯂꯩꯕꯤꯌꯨ, ꯀꯩꯁꯨ ꯀꯥꯏꯗꯦ꯫ ꯑꯗꯨꯕꯨ ꯅꯤꯌꯣꯝ ꯆꯨꯝꯅ ꯇꯧꯕ ꯇꯥꯏ, ꯅꯤꯌꯣꯝ ꯆꯨꯝꯕꯗꯤ ꯇꯧꯕ ꯇꯥꯏ꯫ ꯀꯅꯥꯅꯣ ꯍꯨꯏꯁꯤ ꯂꯥꯛꯇꯣꯏ ꯃꯤꯁꯤ ꯀꯅꯥꯅꯣ ꯀꯣ? ꯇꯁꯦꯡꯅ ꯆꯤꯟ ꯀꯨꯀꯤ ꯑꯣꯏꯕ꯭ꯔꯥ? ꯅꯠꯇ꯭ꯔꯒꯅ ꯏꯂꯤꯒꯦꯜ ꯏꯃꯤꯒ꯭ꯔꯦꯟ ꯑꯣꯏꯕ꯭ꯔꯥ? ꯅꯠꯇ꯭ꯔꯒꯅ ꯀꯅꯥ ꯑꯣꯏꯔꯤꯒꯦ ꯍꯥꯏꯕꯗꯨꯃꯗꯤ ꯃꯗꯨ ꯒꯣꯔꯃꯦꯟꯅ ꯐꯖꯅ ꯁ꯭ꯀ꯭ꯔꯤꯅꯤꯡ ꯇꯧꯕ ꯑꯃ ꯆꯪꯉꯤ ꯑꯩꯈꯣꯏꯗꯀꯣ꯫ ꯑꯩꯈꯣꯏ ꯁꯅꯥ ꯍꯦꯃꯥꯝ ꯑꯩꯈꯣꯏ ꯍꯥꯏꯖꯅꯤꯡꯉꯤꯁꯦ, ꯂꯥꯛꯀꯗꯧꯔꯤꯕ ꯃꯤꯗꯨ ꯇꯁꯦꯡꯅ ꯃꯣꯏꯅ ꯁꯤꯗ ꯚꯦꯡ ꯚꯥꯡ ꯚꯣꯡ ꯊꯣꯜꯂꯒ ꯂꯥꯛꯑꯦꯅ ꯈꯜꯂꯒꯁꯨ, ꯂꯥꯛꯀꯗꯧꯔꯤꯕ ꯃꯤꯁꯤꯡꯗꯣ ꯃꯁꯥ ꯃꯁꯥꯅ ꯑꯩ ꯏꯁꯥꯁꯦ ꯐ꯭ꯔꯣꯝ ꯕꯤꯒꯤꯅꯤꯡ 1951ꯒꯤ ꯀꯣ, ꯕꯦꯠꯁ ꯌꯔꯒꯤ ꯃꯃꯥꯡꯗꯒꯤ ꯑꯩꯒꯤ ꯏꯄꯥ ꯏꯄꯨ ꯁꯤꯅꯤ, ꯏꯄꯥ ꯏꯄꯨ ꯁꯨꯃꯥꯏꯅ ꯇꯧꯔꯝꯕꯅꯤ, ꯃꯥꯒꯤ ꯃꯆꯥ ꯃꯁꯨꯅꯤ, ꯑꯩꯈꯣꯏꯁꯦ ꯁꯥꯡꯉꯕ ꯆꯍꯤ ꯀꯣ, ꯒꯣꯔꯃꯦꯟꯅ ꯔꯦꯀꯣꯛꯅꯥꯏꯖ ꯇꯧꯔꯕ ꯑꯗꯨꯒꯨꯝꯕ ꯃꯇꯝꯗꯒꯤ ꯂꯥꯛꯑꯕ ꯃꯤꯑꯣꯏꯅꯤ ꯍꯥꯏꯕꯁꯦ ꯃꯁꯥꯅ ꯁꯛꯇꯥꯛ ꯆꯦꯒ ꯂꯣꯏꯅꯅ ꯒꯣꯔꯃꯦꯟꯗ ꯁꯕꯃꯤꯠ ꯇꯧꯔꯕ ꯃꯇꯨꯡꯗ, ꯃꯗꯨ ꯂꯥꯛꯑꯀꯥꯟꯗ ꯃꯗꯨꯒꯤ ꯂꯩꯅꯅꯕ ꯂꯝꯕꯤꯗꯨ ꯃꯁꯥ ꯁꯤꯟꯖꯕ ꯇꯥꯏ꯫ ꯑꯗꯨ ꯅꯠꯇꯗꯅ ꯉꯔꯥꯡ ꯅꯍꯥꯟꯗ ꯕꯔꯃꯥꯗꯒꯤ ꯂꯥꯛꯑꯒ, ꯉꯔꯥꯡ ꯅꯍꯥꯟꯗ ꯃ꯭ꯌꯥꯟꯃꯥꯔꯗꯒꯤ ꯂꯥꯛꯁꯤꯜꯂꯒ, ꯉꯔꯥꯡ ꯅꯍꯥꯟꯗ ꯑꯇꯣꯞꯄ ꯀꯟꯇ꯭ꯔꯤꯗ ꯂꯥꯛꯁꯤꯜꯂꯒ ꯐꯩꯔꯦꯡꯒ ꯇꯨꯔꯦꯡꯒ ꯇꯧꯔꯒ ꯑꯩꯁꯨ ꯂꯩꯕ ꯌꯥꯔꯗꯧꯅꯤ, ꯆꯪꯕ ꯌꯥꯔꯗꯧꯅꯤ ꯀꯥꯏꯅ ꯍꯥꯏꯕ ꯊꯕꯛꯇꯨꯗꯤ ꯃꯗꯨꯗꯤ ꯌꯥꯔꯣꯏꯕꯀꯣ꯫ ꯑꯣꯐ ꯀꯣꯔꯁ, ꯑꯩꯈꯣꯏ ꯃꯩꯇꯩꯒꯤ ꯆꯪꯉꯤꯕ IDPꯁꯤꯡꯁꯨ, ꯑꯩꯈꯣꯏ ꯃꯩꯇꯩꯒꯤ ꯆꯪꯉꯤꯕ, ꯆꯨꯔꯆꯥꯟꯄꯨꯔꯗ ꯆꯪꯅꯤꯡꯉꯤꯕ, ꯃꯣꯔꯦꯗ ꯆꯪꯅꯤꯡꯉꯤꯕ, ꯀꯥꯡꯄꯣꯛꯄꯤ ꯆꯪꯅꯤꯡꯉꯤꯕ, ꯄꯦꯔꯤꯐꯦꯔꯤ ꯑꯦꯔꯤꯌꯥ ꯆꯪꯅꯤꯡꯉꯤꯕ ꯃꯌꯥꯝꯁꯤꯡꯁꯦ, ꯑꯣꯐ ꯀꯣꯔꯁ, ꯅꯣꯏꯁꯨ ꯊꯤꯒꯠꯂꯣ꯫ ꯀꯅꯥ ꯀꯅꯥꯅꯣ ꯊꯤꯒꯠꯂꯣ꯫ ꯑꯗꯨꯅ ꯉꯁꯥꯏꯒꯤ ꯑꯦꯔꯤꯌꯥꯁꯤꯗ ꯑꯩꯈꯣꯏ ꯁ꯭ꯀ꯭ꯔꯤꯅꯤꯡ ꯇꯧꯕ ꯑꯃ ꯆꯪꯉꯤ꯫ ꯃꯦꯟꯃꯥꯟ ꯇꯥꯗꯅ ꯅꯨꯡꯁꯤꯅꯅꯕꯅꯦ ꯍꯥꯏꯗꯅꯁꯨ ꯄꯪꯇꯧ ꯇꯧꯕꯗꯤ ꯌꯥꯔꯣꯏ꯫ ꯁꯅꯥ ꯍꯦꯃꯥꯝ ꯀꯣ, ꯄꯪꯇꯧ ꯇꯧꯕꯗꯤ ꯌꯥꯔꯣꯏ꯫ ꯑꯗꯨꯅ ꯒꯤꯜꯖꯥ ꯄꯨꯡꯖꯣꯡꯒꯨꯝꯕ ꯅꯤꯄꯥ ꯑꯃꯅ ꯑꯩꯈꯣꯏꯒꯤ ꯄꯉꯥꯡꯗ ꯉꯥꯡꯉꯒ ꯂꯩꯕꯥꯛꯁꯦ ꯉꯁꯥꯏꯒꯤ ꯌꯥꯅꯤ ꯍꯥꯏꯕꯗꯨꯗꯤ ꯌꯥꯔꯣꯏ ꯀꯣ꯫ ꯃꯀꯣꯛ ꯕꯦꯔꯥ ꯂꯩꯔꯕ ꯅꯤꯄꯥꯅꯤ꯫ ꯂꯥꯏꯌꯦꯡꯅꯕ ꯂꯩꯇ꯭ꯔꯒꯅ ꯑꯩꯈꯣꯏ ꯄꯩꯁꯥ ꯄꯨꯊꯣꯛꯆꯒꯦ ꯍꯥꯏ ꯑꯩꯈꯣꯏ ꯍꯥꯏꯖꯔꯦ꯫ Then ꯅꯠꯇ꯭ꯔꯒꯅ ꯒꯣꯔꯃꯦꯟꯅ ꯃꯇꯝ ꯆꯥꯅ ꯂꯥꯌꯦꯡꯕꯤꯌꯨ ꯀꯣ, ꯒꯣꯔꯃꯦꯟꯅ ꯃꯇꯝ ꯆꯥꯅ ꯂꯥꯌꯦꯡꯕꯤꯌꯨ ꯀꯣ꯫ ꯂꯥꯌꯦꯡꯅꯅꯕ ꯃꯐꯝ ꯂꯩꯇ꯭ꯔꯒꯅ ꯃꯗꯨ ꯄꯥꯒꯟ ꯈꯥꯅꯥ ꯑꯩꯈꯣꯏꯒꯤ UPꯒꯤ ꯃꯊꯨꯔꯥ ꯔꯣꯗꯇ ꯂꯩꯕꯅꯤ ꯀꯣ, ꯃꯊꯨꯔꯥ ꯔꯣꯗꯇ ꯂꯩꯕꯅꯤ, ꯑꯩꯈꯣꯏ ꯑꯉꯥꯎ ꯃꯌꯥꯝꯒꯤ ꯊꯝꯐꯝ ꯂꯩꯕꯅꯤ꯫ ꯊꯝꯃꯀꯥꯟꯗ ꯃꯇꯝ ꯈꯔ ꯂꯥꯌꯦꯡꯕꯤꯌꯨ ꯀꯣ, ꯃꯥꯒꯤ ꯃꯥꯒꯤ ꯆꯥꯅ ꯆꯥꯅꯕ ꯖꯒꯥꯗ ꯄꯨꯔ ꯄꯨꯔ ꯂꯥꯌꯦꯡꯕꯤꯌꯨ ꯀꯣ꯫ ꯑꯗꯨꯅ ꯁꯤꯒꯨꯝꯕ ꯃꯤꯁꯤꯡꯅ ꯃꯁꯤꯡ ꯌꯥꯝꯅ ꯂꯩꯔꯤꯕ ꯃꯈꯩ ꯑꯩꯈꯣꯏ ꯐꯔꯣꯏ꯫ ꯌꯥꯝ ꯅꯨꯡꯉꯥꯏꯇꯕ ꯊꯧꯗꯣꯛꯅꯤ ꯀꯣ꯫ ꯅꯍꯥꯟꯒꯤ ꯂꯩꯔꯤꯕ IDPꯁꯤꯡꯅ ꯊꯦꯡꯅꯔꯤꯕ ꯑꯋꯥꯕ, ꯏꯃꯥ ꯏꯕꯦꯟꯁꯤꯡꯅ ꯄꯥꯎꯗꯝꯃꯤꯕ, ꯌꯥꯝ ꯊꯃꯣꯏ ꯁꯣꯛꯄ ꯑꯃꯒ ꯍꯥꯏꯌꯨ ꯍꯥꯏꯔꯒꯅ, ꯏꯃꯥ ꯏꯕꯦꯟꯁꯤꯡꯗꯨꯅ ꯕꯣꯝ ꯇꯣꯞ ꯅꯣꯡꯃꯩ ꯃꯔꯛꯇꯨꯗꯩꯗ ꯍꯤꯡꯅꯕ ꯆꯦꯟꯖꯔꯀꯥꯟꯗ, ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯃꯔꯛꯇ ꯆꯦꯟꯖꯅꯕ ꯍꯣꯠꯅꯖꯕ ꯃꯇꯝꯗ, "ꯆꯪꯉꯛꯀꯅꯨ, ꯅꯁꯥ ꯍꯤꯡꯅꯕ ꯆꯦꯜꯂꯨ" ꯀꯥꯏꯅꯒ ꯍꯥꯏꯔꯛꯑꯦꯅ ꯄꯥꯎꯗꯝꯃꯤꯕ ꯃꯌꯥꯝꯁꯤꯁꯨ ꯇꯥꯕꯗ ꯌꯥꯝ ꯁꯣꯛ ꯑꯣꯏ ꯍꯥꯏꯇꯥꯔꯦꯀꯣ, ꯁꯅꯥ ꯍꯦꯃꯥꯝ ꯀꯣ꯫ ꯁꯤꯒꯨꯝꯕ ꯑꯩꯈꯣꯏꯕꯨ ꯀꯟꯕꯤꯒꯅꯤ, ꯑꯩꯈꯣꯏꯕꯨ ꯉꯥꯛ ꯁꯦꯟꯕꯤꯒꯅꯤ ꯂꯩꯔꯤꯕ ꯀꯥꯡꯕꯨꯁꯤꯡꯁꯤꯅ ꯁꯤꯒꯨꯝꯕꯒꯤ ꯅꯤꯇꯤ ꯅꯤꯌꯣꯝ ꯍꯦꯛ ꯇꯧꯔꯛꯄꯁꯤꯅ ꯃꯔꯝ ꯑꯣꯏꯔꯀꯥꯟꯗ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯗ ꯀꯣ, ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯅ ꯑꯩꯈꯣꯏꯒꯤ ꯊꯥꯖꯕꯁꯦ ꯍꯦꯛ ꯃꯥꯡꯍꯜꯂꯦ ꯍꯥꯏꯇꯥꯔꯦꯀꯣ꯫ ꯑꯗꯨꯅ ꯂꯩꯔꯤꯕ ꯐꯤꯕꯝꯁꯦ ꯂꯩꯕꯤꯔꯤꯕ ꯑꯗꯨꯒꯨꯝꯕ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯁꯨ ꯋꯥꯈꯜ ꯈꯟꯕ ꯑꯃ ꯆꯪꯉꯤ꯫ ꯇꯁꯦꯡꯅ ꯂꯩꯔꯤꯕ ꯏꯔꯥꯡꯁꯤ ꯄꯤꯁ ꯄꯨꯔꯛꯅꯕ ꯍꯣꯠꯅꯕꯤꯒꯦ ꯍꯥꯏꯇꯥꯔꯒꯗꯤ ꯌꯥꯝꯅ ꯅ꯭ꯌꯨꯇ꯭ꯔꯦꯜ ꯑꯣꯏꯅ, ꯑꯃꯒꯤꯁꯨ ꯑꯃꯒꯤꯁꯨ ꯋꯥ ꯅꯠꯇꯅ ꯌꯥꯝ ꯅ꯭ꯌꯨꯇ꯭ꯔꯦꯜ ꯑꯣꯏꯅ ꯑꯋꯥꯕ ꯃꯇꯦꯡ ꯄꯥꯡꯕꯤꯕ, ꯊꯋꯥꯏ ꯂꯟ ꯊꯨꯝ ꯀꯟꯅꯕ ꯍꯣꯠꯅꯕꯤꯕ ꯑꯃ ꯆꯪꯉꯤ ꯍꯥꯏꯇꯥꯔꯦꯀꯣ꯫ ꯑꯗꯨꯅ ꯃꯇꯧ ꯃꯥꯟꯅ ꯉꯥꯡꯅꯕꯅ ꯌꯥꯔꯣꯏ꯫ ꯅꯣꯡꯉꯥꯜꯂꯒ ꯍꯥꯏꯈꯤꯕ ꯑꯗꯨꯒꯨꯝꯕ ꯑꯇꯣꯞꯄ ꯀꯩꯅꯣꯒꯤ ꯑꯩꯈꯣꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁꯁꯤꯡꯒꯤ ꯃꯔꯛꯇꯒꯤ ꯀꯅꯥꯅꯣ ꯀꯃꯥꯟꯗꯦꯟ ꯑꯃꯅ ꯍꯥꯏꯈꯤꯕꯗꯨ ꯑꯩꯈꯣꯏ ꯁꯨꯝ ꯇꯥꯖꯩ, ꯈꯕꯔꯗ ꯌꯦꯡꯖꯩ ꯀꯣ꯫ ꯑꯩꯈꯣꯏ ꯃꯈꯥ ꯇꯥꯅ ꯏꯔꯥꯡ ꯊꯣꯛꯍꯜꯂꯣꯏ, ꯅꯣꯡꯃꯩ ꯀꯥꯞꯍꯜꯂꯣꯏ, ꯃꯈꯥ ꯇꯥꯅ IDPꯁꯤꯡ ꯍꯟꯖꯤꯟꯅꯕ ꯍꯣꯠꯅꯍꯟꯒꯅꯤ ꯀꯥꯏꯅ ꯑꯦꯁꯨꯔꯦꯟꯁ ꯄ꯭ꯔꯖꯥꯁꯤꯡꯗ ꯄꯤꯈꯤꯕꯗꯣ ꯌꯥꯝ ꯅꯨꯡꯉꯥꯏ꯫ ꯌꯦꯡꯁꯤ, let's ꯁꯤ꯫ ꯑꯗꯣ ꯉꯁꯤ ꯒꯤꯜꯖꯥ ꯕꯨꯜꯖꯣꯡꯒꯨꯝꯕ ꯅꯤꯄꯥ ꯑꯃꯅ ꯉꯁꯥꯏꯒꯤ ꯕꯐꯔ ꯖꯣꯟ ꯂꯥꯟꯁꯤꯜꯂꯛꯄ ꯌꯥꯔꯣꯏ, ꯂꯥꯟꯁꯤꯜꯂꯒꯗꯤ ꯃꯗꯨ ꯈꯨꯗꯣꯡꯊꯤꯕ ꯊꯣꯛꯀꯅꯤ ꯀꯥꯏꯅ ꯋꯥꯔꯅꯤꯡ ꯇꯧꯔꯤꯕ, ꯉꯥꯡꯉꯛꯏꯕ ꯃꯌꯥꯝꯁꯤꯡꯁꯦ, ꯁꯤꯒꯤ ꯃꯊꯛꯇ ꯂꯩꯔꯤꯕ ꯑꯗꯨꯒꯨꯝꯕ ꯑꯣꯐꯤꯁꯥꯔꯁꯤꯡꯗꯨꯅ ꯀꯔꯤ ꯃꯤꯠꯌꯦꯡ ꯆꯪꯕꯤꯒꯗꯣꯔꯦ ꯀꯣꯏꯁꯟ ꯑꯃ ꯑꯩꯈꯣꯏ ꯍꯪꯖꯅꯤꯡꯉꯦꯕꯀꯣ꯫ ꯃꯔꯝꯗꯤ ꯑꯩꯈꯣꯏꯒꯤ IDPꯁꯤꯡꯁꯤ ꯃꯌꯨꯝꯗ ꯍꯟꯖꯤꯟꯕ ꯃꯇꯝꯗ ꯃꯣꯏꯗꯤ ꯏꯔꯥꯡ ꯑꯗꯨꯝ ꯊꯣꯛꯍꯟꯗꯣꯔꯦꯕ꯫ ꯅꯣꯡꯃꯩ ꯀꯥꯞꯄꯅꯤ ꯈꯪꯗꯦ, ꯃꯤ ꯍꯥꯠꯄꯅꯤ ꯈꯪꯗꯦ, ꯑꯦꯅꯤ ꯀꯥꯏꯟ ꯑꯣꯐ ꯀ꯭ꯔꯥꯏꯝ ꯊꯣꯛꯍꯟꯒꯗꯕ ꯔꯥꯏꯑꯣꯠ ꯑꯗꯨꯝ ꯊꯣꯛꯍꯟꯗꯣꯔꯦꯕ ꯃꯣꯏꯗꯤꯀꯣ꯫ ꯊꯣꯛꯍꯟꯒꯅꯤ ꯍꯥꯏꯕꯒꯤ ꯑꯣꯏꯕ ꯊꯥꯖꯕ ꯉꯁꯤ ꯄꯦꯄꯔꯗ ꯄꯤꯔꯦꯕꯀꯣ, ꯁꯅꯥꯍꯦꯟꯃ꯫ ꯄꯦꯄꯔꯗ ꯏꯐꯣꯡ ꯐꯣꯡꯅ ꯕꯐꯔ ꯖꯣꯟ ꯂꯥꯟꯁꯤꯜꯂꯛꯀꯅꯨ ꯀꯣ, ꯂꯥꯟꯁꯤꯜꯂꯛꯄ ꯌꯥꯔꯣꯏ꯫ ꯃꯣꯏꯒꯤ ꯑꯄꯥꯝꯕ ꯗꯤꯃꯥꯟ, ꯃꯣꯏꯒꯤ ꯐ꯭ꯔꯤ ꯃꯨꯚꯃꯦꯟ ꯇꯧꯕ ꯌꯥꯈꯤꯔꯣꯏ, ꯃꯣꯏ ꯑꯄꯥꯝꯕ ꯗꯤꯃꯥꯟ ꯑꯃ ꯐꯪꯗ꯭ꯔꯤ ꯐꯥꯎꯕ ꯃꯣꯏ ꯂꯦꯡꯕ ꯌꯥꯔꯣꯏ ꯀꯥꯏꯅ ꯉꯁꯤ ꯋꯥꯔꯅꯤꯡ ꯇꯧꯔꯦ, ꯊ꯭ꯔꯦꯠ ꯇꯧꯔꯦꯕ꯫ ꯑꯗꯨ ꯇꯥꯔꯒꯗꯤ ꯑꯩꯈꯣꯏꯒꯤ ꯄ꯭ꯔꯖꯥꯁꯤꯡꯗꯨꯅ ꯃꯁꯥꯒꯤ ꯃꯔꯝꯗꯝꯗ ꯍꯟꯖꯤꯟꯖꯕ ꯃꯇꯝꯗ ꯄꯥꯝꯗꯕ ꯊꯧꯗꯣꯛ ꯊꯣꯛꯍꯟꯗꯣꯏꯁꯤ ꯀꯅꯥꯅꯣꯕ? ꯀꯅꯥꯅꯣ ꯍꯥꯏꯕꯗꯨ ꯑꯩꯈꯣꯏ ꯅꯩꯅꯁꯦꯕ ꯁꯤ ꯑꯦꯔꯤꯌꯥꯁꯤꯗ, ꯁꯅꯥꯍꯦꯃꯥꯝ ꯀꯣ꯫ ꯄꯥꯝꯗꯕ ꯊꯧꯗꯣꯛ ꯊꯣꯛꯀꯅꯤ ꯀꯥꯏꯅ ꯋꯥꯔꯅꯤꯡ ꯇꯧꯔꯕ ꯅꯤꯄꯥꯗꯣ ꯉꯁꯤ ꯐꯥꯎꯕꯗ ꯀꯩꯒꯤ ꯅꯪ ꯑꯗꯨ ꯍꯥꯏꯕꯅꯣ? ꯅꯪ ꯉꯁꯤ ꯐꯥꯎꯕꯗ ꯍꯥꯏꯗꯅꯕꯒꯤꯗꯃꯛꯇ ꯉꯁꯤ ꯐꯥꯎꯕꯗ ꯋꯥ ꯑꯀꯟꯕ ꯀꯅꯥꯅ ꯍꯥꯏꯕ ꯌꯥꯎꯔꯒꯦ ꯍꯥꯏꯕ ꯁꯨꯃꯥꯏꯅ ꯍꯪꯅꯤꯡꯕ ꯂꯩꯌꯦꯕꯀꯣ꯫ ꯑꯗꯨꯅ ꯌꯥꯝ ꯅꯨꯡꯉꯥꯏꯇꯕ ꯂꯩ, ꯌꯥꯝ ꯁꯥꯡꯅ ꯍꯥꯏꯅꯅꯤꯡꯉꯥꯏ ꯂꯩꯇꯦ, ꯁꯅꯥꯍꯦꯃꯥꯝ ꯀꯣ, ꯀꯩꯁꯨ ꯍꯦꯟꯅ ꯑꯔꯨꯕ ꯅꯠꯇꯦ꯫ ꯑꯔꯨꯕ ꯅꯠꯇꯦ꯫ ꯁꯤꯒꯨꯝꯕ ꯃꯦꯟꯃꯥꯟ ꯇꯥꯗꯕ, ꯃꯀꯣꯛ ꯕꯦꯔꯥ ꯂꯩꯔꯕ ꯅꯤꯄꯥ ꯑꯃꯅ ꯉꯥꯡꯕ ꯋꯥꯗ ꯑꯩꯈꯣꯏꯅ ꯂꯦꯚꯦꯜ ꯃꯥꯟꯅꯅ ꯋꯥ ꯉꯥꯡꯕꯁꯨ ꯑꯩꯈꯣꯏ ꯅꯨꯡꯉꯥꯏꯇꯦ ꯀꯣ, ꯆꯣꯡꯊꯅꯤꯡꯗꯦ꯫ ꯑꯗꯨꯅ ꯃꯥ ꯗꯣꯛꯇꯔ ꯀꯣ, ꯗꯣꯛꯇꯔ ꯈꯔ ꯑꯐꯕ ꯗꯣꯛꯇꯔ ꯌꯦꯡꯅꯕ ꯃꯐꯝ ꯂꯩꯇ꯭ꯔꯒꯅ ꯂꯥꯛꯄꯤꯌꯨ, ꯋꯥꯔꯝꯂꯤ welcome ꯇꯧꯖꯒꯦ ꯀꯣ, ꯒꯤꯟꯖꯥ ꯕꯨꯟꯖꯣꯡ ꯋꯥꯔꯝꯂꯤ welcome ꯇꯧꯖꯒꯦ, ꯂꯥꯛꯄꯤꯌꯨ꯫ ꯁꯥꯏꯀꯦꯇ꯭ꯔꯤꯛꯀꯤ ꯗꯣꯛꯇꯔ ꯑꯐꯥꯎ ꯑꯐꯥꯎꯕ ꯌꯥꯝꯅ ꯔꯦꯁꯄꯦꯛꯇꯦꯠ ꯃꯦꯝꯕꯔ ꯃꯌꯥꯝ ꯂꯩ, ꯁ꯭ꯋꯥꯏꯗ ꯗꯣꯛꯇꯔ ꯑꯐꯥꯎꯕ ꯃꯌꯥꯝ ꯂꯩ, ꯑꯃꯨꯛꯇꯪ ꯐꯖꯅ ꯌꯦꯡꯊꯣꯛꯁꯤ꯫ ꯃꯇꯝ ꯈꯔ ꯇ꯭ꯔꯤꯠꯃꯦꯟ ꯇꯧꯊꯣꯛꯄꯤꯌꯨ, ꯒꯨꯂꯤ ꯆꯥꯊꯣꯛꯄꯤꯌꯨ ꯀꯣ, ꯑꯗꯨꯒ ꯅꯁꯥꯒꯤ ꯍꯥꯟꯅꯒꯤ ꯅꯣꯔꯃꯦꯜ ꯂꯥꯏꯐꯇꯨꯗ ꯍꯜꯂꯛꯄ ꯉꯝꯕ꯭ꯔꯥ ꯑꯃꯨꯛꯇꯪ ꯌꯦꯡꯁꯤ ꯀꯣ, ꯌꯦꯡꯁꯤ꯫ ꯑꯗꯨ ꯅꯠꯇꯅ ꯒꯤꯜꯖꯥ ꯕꯨꯟꯖꯣꯡꯒꯨꯝꯕ ꯅꯤꯄꯥ ꯑꯃ ꯑꯩꯈꯣꯏꯅ ꯁꯨꯝ ꯄꯜꯂ ꯄꯜꯂ ꯉꯥꯡꯕꯁꯤ, ꯁꯅꯥꯍꯦꯃꯥꯝ, ꯑꯩꯈꯣꯏ ꯌꯥꯝ ꯅꯨꯡꯉꯥꯏꯇ꯭ꯔꯦ꯫ ꯑꯗꯨꯅ ꯊꯣꯏꯗꯣꯛꯄ ꯍꯥꯏꯅꯤꯡꯉꯥꯏ ꯂꯩꯇꯦ ꯀꯣ, ꯍꯥꯏꯅꯤꯡꯉꯥꯏ ꯂꯩꯇꯦ꯫ ꯌꯦꯡꯉꯁꯤ, let's ꯁꯤ, let's ꯁꯤ, ꯌꯦꯡꯉꯁꯤ꯫ ꯍꯧꯖꯤꯛ ꯁꯔꯀꯥꯔꯒꯤ ꯂꯩꯔꯤꯕ ꯐꯤꯕꯝꯁꯨ ꯑꯩꯈꯣꯏ ꯇꯦꯟꯁꯤꯜꯂꯛꯑꯦꯗꯅ ꯃꯇꯝ ꯀꯣ, ꯌꯦꯡꯉꯁꯤ, ꯅꯛꯁꯤꯜꯂꯛꯑꯦ, ꯌꯦꯡꯉꯁꯤ꯫ ꯑꯗꯨ ꯍꯧꯖꯤꯛ ꯇꯉꯥꯏ ꯐꯗꯅ ꯑꯩꯈꯣꯏ ꯈ꯭ꯔꯤꯁꯃꯥꯁ ꯀꯨꯝꯍꯩ ꯂꯥꯛꯁꯤꯜꯂꯕꯅꯤꯀꯣ꯫ ꯑꯗꯨꯅ ꯉꯁꯥꯏꯒꯤ ꯃꯣꯏꯅꯒ ꯄ꯭ꯔꯊꯅꯥ ꯇꯧꯔꯤꯕ ꯑꯩꯈꯣꯏꯒꯤ ꯈ꯭ꯔꯤꯁꯇꯤꯌꯥꯟ ꯕꯥꯏꯕꯜꯗꯒ ꯌꯥꯝ ꯍꯥꯏꯕ ꯋꯥꯔꯤ ꯌꯥꯝ ꯂꯩ, ꯑꯩꯈꯣꯏꯅ ꯇꯥꯖꯕ ꯃꯇꯝꯗꯀꯣ꯫ ꯑꯩꯈꯣꯏꯒꯤ ꯈ꯭ꯔꯤꯁꯇꯤꯌꯥꯟꯒꯤ ꯃꯔꯨꯑꯣꯏꯕ ꯉꯁꯥꯏꯒꯤ ꯃꯣꯏꯒꯤ ꯃꯦꯁꯦꯟꯖꯔ ꯃꯌꯥꯝ ꯍꯥꯏꯇꯥꯔꯦ, ꯃꯣꯏꯒꯤ ꯂꯩꯔꯤꯕ ꯂꯥꯏ ꯅꯤꯡꯖꯔꯤꯕ ꯅꯠꯇ꯭ꯔꯒꯅ ꯃꯣꯏꯒꯤ ꯉꯁꯥꯏꯒꯤ ꯚꯛꯇ ꯍꯥꯏꯇꯥꯔꯦ, ꯃꯣꯏꯒꯤ ꯂꯥꯏꯅꯤꯡꯕ ꯃꯌꯥꯝꯁꯤꯡꯁꯤ ꯃꯤꯌꯥꯝꯗ ꯉꯁꯥꯏꯒꯤ ꯀꯔꯤ ꯍꯥꯏꯅꯤ, ꯐꯖꯕ ꯋꯥꯈꯜꯂꯣꯟ, ꯄꯤꯁ ꯑꯣꯏꯕ, ꯏꯪ ꯇꯞꯄ ꯃꯌꯥꯝ ꯃꯦꯁꯦꯖ ꯄꯤꯕꯒꯤ ꯃꯣꯏ ꯈꯣꯜꯂꯥꯎ ꯑꯗꯨꯝ ꯂꯥꯎꯕ ꯂꯩꯗꯅꯀꯣ꯫ ꯑꯗꯣ ꯒꯤꯜꯖꯥ ꯕꯨꯜꯖꯣꯡꯒꯨꯝꯕ ꯅꯤꯄꯥꯁꯤ ꯇꯁꯦꯡꯅ ꯃꯣꯏꯅ ꯅꯤꯡꯖꯔꯤꯕ ꯏꯁꯣꯔꯗꯨꯅ ꯃꯗꯨ ꯑꯦꯛꯁꯦꯞꯇꯦꯟꯁ, ꯑꯌꯥꯕ ꯄꯤꯔꯝꯒꯗ꯭ꯔꯥ? ꯃꯥꯕꯨ ꯁꯔꯒꯒꯤ ꯀꯣꯝꯗ ꯌꯧꯒꯗ꯭ꯔꯥ, ꯅꯣꯔꯣꯛꯀꯤ ꯀꯣꯝꯗ ꯌꯧꯒꯗ꯭ꯔꯥ ꯍꯥꯏꯕꯗꯨꯃꯗꯤ ꯃꯥ ꯂꯦꯞꯆꯔꯁꯅꯨꯀꯣ꯫ ꯑꯗꯣ ꯁꯤꯒꯨꯝꯕ ꯀ꯭ꯔꯥꯏꯝ ꯀ꯭ꯔꯤꯌꯦꯇꯔ, ꯁꯤꯒꯨꯝꯕ ꯃꯦꯃꯥ ꯇꯥꯗꯕ ꯀꯥꯡꯕꯨꯁꯤꯡꯁꯦ ꯂꯥꯛꯀꯗꯧꯔꯤꯕ ꯑꯩꯈꯣꯏꯒꯤ ꯀꯩ ꯍꯥꯏꯇꯥꯔꯦ, ꯑꯩꯈꯣꯏꯒꯤ ꯗꯤꯁꯦꯝꯕꯔ ꯍꯧꯖꯤꯛ ꯂꯥꯛꯀꯗꯧꯔꯤꯕ ꯈ꯭ꯔꯤꯁꯃꯥꯁ ꯃꯇꯝꯅꯤ ꯀꯣ꯫ ꯑꯗꯨꯅ ꯁꯤꯒꯨꯝꯕ ꯌꯥꯝꯅ ꯃꯑꯣꯡ ꯃꯔꯤꯟ ꯇꯥꯗꯕ ꯒꯤꯟꯖꯥ ꯕꯨꯜꯖꯣꯡꯒꯨꯝꯕ ꯅꯤꯄꯥꯁꯤꯡꯁꯤ ꯍꯟꯗꯛꯀꯤ ꯈ꯭ꯔꯤꯁꯃꯥꯁ ꯂꯣꯏꯗ꯭ꯔꯤꯉꯩ ꯃꯃꯥꯡꯗ ꯑꯩꯈꯣꯏ ꯏꯁꯣꯔꯅ ꯀꯣ, ꯃꯣꯏ ꯀꯩꯅꯣꯅ ꯑꯩꯈꯣꯏ ꯑꯗꯨꯝ ꯂꯦꯝꯅ ꯂꯦꯝꯅ ꯂꯧꯁꯤꯟꯕꯤꯈꯤꯗꯅꯀꯣ, ꯂꯧꯁꯤꯟꯕꯤꯈꯤꯗꯅ ꯃꯣꯏꯁꯦ ꯇꯥꯡꯀꯛ ꯅꯥꯏꯕ, ꯃꯣꯏ ꯃꯄꯨꯟꯁꯤꯒꯤ ꯇꯥꯡꯀꯛ ꯅꯥꯏꯕ ꯊꯕꯛ ꯑꯃ ꯂꯣꯏꯁꯤꯟꯕꯤꯈꯤ ꯇꯥꯔꯒꯗꯤ ꯃꯅꯤꯄꯨꯔꯁꯤꯗ ꯄꯤꯁ ꯂꯥꯛꯀꯗ꯭ꯔꯥ ꯀꯣ, ꯄꯤꯁ ꯂꯥꯛꯀꯗ꯭ꯔꯥ? ꯑꯗꯨꯅ ꯉꯁꯥꯏꯒꯤ ꯑꯦꯔꯤꯌꯥꯁꯤꯗ ꯑꯩꯈꯣꯏ ꯍꯥꯏꯖꯅꯤꯡꯉꯤꯁꯤ, ꯑꯩꯈꯣꯏꯒꯤ ꯂꯩꯖꯔꯤꯕ ꯑꯗꯨꯒꯨꯝꯕ IDPꯁꯤꯡꯁꯦ in the month of Decemberꯒꯤ ꯃꯅꯨꯡꯁꯤꯗꯩꯗ ꯃꯦꯛꯁꯤꯃꯝ ꯆꯨꯔꯆꯥꯟꯄꯨꯔ ꯑꯣꯏꯒꯦꯔꯥ, ꯃꯣꯔꯦ ꯑꯣꯏꯒꯦꯔꯥ, ꯀꯥꯡꯄꯣꯛꯄꯤ ꯑꯣꯏꯒꯦꯔꯥ, ꯑꯦꯅꯤ ꯁꯦꯔꯧ ꯅꯨꯡꯔꯧ ꯂꯩꯔꯤꯕ ꯄꯦꯔꯤꯐꯦꯔꯤ ꯑꯦꯔꯤꯌꯥ, ꯑꯩꯈꯣꯏꯒꯤ ꯗꯣꯂꯥꯏ ꯊꯥꯕꯤꯒꯤꯗ ꯂꯩꯔꯤꯕ ꯈꯣꯠꯂꯤꯕ ꯏꯆꯥ ꯏꯆꯤꯟ ꯏꯅꯥꯎ ꯃꯌꯥꯝꯁꯤꯡꯁꯦ ꯂꯣꯏꯅꯃꯛꯁꯤꯡꯁꯦ ꯍꯟꯗꯛꯀꯤ in the month of Decemberꯁꯤꯒꯤ ꯃꯃꯥꯡꯗ ꯑꯩꯈꯣꯏ ꯗꯤꯁꯦꯝꯕꯔ ꯂꯣꯏꯗ꯭ꯔꯤꯉꯩ ꯃꯃꯥꯡꯗ ꯑꯩꯈꯣꯏ ꯍꯟꯖꯤꯟꯅꯅꯕꯒꯤ ꯀꯩꯅꯣꯗꯣ ꯑꯩꯈꯣꯏ ꯄꯥꯟꯗꯝ ꯊꯝꯕꯒ ꯂꯣꯏꯅꯅ ꯃꯈꯥ ꯇꯥꯅ ꯀꯣ, ꯃꯈꯥ ꯇꯥꯅ ꯑꯩꯈꯣꯏꯒꯤ ꯄ꯭ꯔꯖꯥꯁꯤꯡꯅ ꯃꯁꯥ ꯃꯁꯥꯒꯤ ꯃꯔꯝꯗꯝꯗ, ꯃꯁꯥ ꯃꯁꯥꯒꯤ ꯂꯩꯀꯥꯏꯗ ꯍꯟꯖꯤꯟꯖꯕ ꯃꯇꯝꯗ ꯑꯌꯦꯠ ꯑꯀꯥꯏ ꯄꯤꯔꯛꯄꯗꯣ ꯍꯟꯗꯛꯇꯤ ꯑꯩꯈꯣꯏ ꯇꯉꯥꯏ ꯐꯗꯅ ꯑꯩꯈꯣꯏ ꯃꯤꯌꯥꯝꯒꯤ ꯑꯣꯏꯕ ꯑꯄꯨꯟꯕꯒꯤ ꯈꯣꯜꯂꯥꯎ ꯑꯃꯒ ꯂꯣꯏꯅꯅ ꯆꯞ ꯆꯥꯅ ꯑꯩꯈꯣꯏ ꯄꯔꯥ ꯇꯝꯕꯤꯕ ꯃꯇꯝ ꯑꯣꯏꯔꯦ ꯍꯥꯏꯕ ꯋꯥꯐꯝꯁꯦ ꯁꯨꯃꯥꯏꯅ ꯊꯝꯖꯒꯦ, ꯀꯩꯅꯣ, ꯁꯅꯥꯌꯥꯏꯃ꯫ ꯑꯣꯀꯦ꯫